ꯊꯥ ꯈꯔꯒꯤ ꯃꯃꯥꯡꯗꯒꯤ ꯑꯩꯒꯤ ꯚꯤꯗꯤꯑꯣꯁꯤꯡꯁꯦ ꯃꯈꯣꯟꯁꯦ ꯐꯖꯅ ꯇꯥꯗꯕ ꯌꯥꯎꯋꯦ꯫ ꯑꯗꯨꯅ ꯁꯤꯒꯤꯁꯤꯃꯁꯨ ꯃꯈꯣꯟꯁꯦ ꯇꯥꯔꯝꯗ꯭ꯔꯤꯅꯦ꯫ ꯑꯩꯈꯣꯏꯅ ꯐꯣꯟꯁꯤꯗ ꯍꯥꯏꯐꯦꯠ ꯇꯛ ꯂꯥꯎ ꯅꯝꯃꯒ ꯁꯤꯒꯤꯁꯦ ꯊꯣꯛꯂꯛꯀꯅꯤꯕ꯫ ꯁꯨꯃꯥꯏꯅ ꯁꯤꯒꯤ ꯔꯥꯎꯟ ꯑꯃ ꯁꯥꯏꯠꯇ ꯂꯩꯔꯤꯁꯦ, ꯂꯦꯐ ꯁꯥꯏꯠꯇ꯫ ꯑꯗꯨꯒ ꯁꯤꯁꯤꯗ ꯅꯝꯕꯤꯔꯀꯥꯟꯗ ꯑꯩꯈꯣꯏꯅ ꯁꯤꯁꯤꯗ ꯑꯣꯗꯤꯑꯣ ꯇ꯭ꯔꯦꯛ ꯊꯣꯛꯂꯛꯀꯅꯤ꯫ ꯑꯣꯗꯤꯑꯣ ꯇ꯭ꯔꯦꯛꯁꯤꯗ ꯑꯃꯨꯛ ꯆꯪꯕꯤꯔꯣ꯫ ꯑꯗꯨꯒ ꯁꯤꯗ ꯆꯪꯉꯀꯥꯟꯗ ꯏꯪꯂꯤꯁ US ꯍꯥꯏꯕꯒ ꯀꯣꯔꯤꯌꯥꯟ ꯑꯣꯔꯤꯖꯤꯅꯦꯜ ꯍꯥꯏꯕ ꯑꯃꯒ ꯊꯣꯛꯂꯛꯀꯅꯤ꯫ ꯀꯣꯔꯤꯌꯥꯟ ꯑꯣꯔꯤꯖꯤꯅꯦꯜꯁꯤꯗ ꯅꯝꯕꯤꯔꯣ꯫ ꯁꯤꯒꯤꯁꯦ ꯁ꯭ꯄꯦꯅꯤꯁ, ꯐ꯭ꯔꯥꯟꯁ ꯑꯗꯨ ꯑꯗꯥ ꯑꯃ ꯈꯔ ꯂꯩꯕꯅꯤꯀꯣ꯫ ꯁꯤꯗ ꯅꯝꯕꯤꯔꯣ꯫ ꯑꯗꯨ ꯑꯣꯏꯇꯥꯔꯒꯗꯤ ꯑꯩꯒꯤ ꯚꯤꯗꯤꯑꯣꯗꯨꯒꯤ ꯃꯈꯣꯟꯗꯣ ꯑꯗꯨꯝ ꯑꯁꯦꯡꯕ ꯃꯈꯣꯟꯗꯣ ꯇꯥꯕ ꯐꯪꯉꯒꯅꯤ꯫ ꯑꯍꯥꯟꯕꯗꯗꯤ ꯑꯩꯁꯦ ꯈꯪꯗꯗꯅ ꯑꯩꯒꯤ ꯚꯤꯗꯤꯑꯣ, ꯑꯣꯔꯤꯖꯤꯅꯦꯜ ꯚꯤꯗꯤꯑꯣꯁꯤꯡꯗꯣ ꯂꯣꯏ ꯀꯛꯊꯠꯂꯨꯔꯕ, ꯑꯗꯨꯒꯗꯤ ꯌꯥꯔꯝꯗ꯭ꯔꯦ꯫ ꯑꯗꯣ ꯁꯤꯒꯤꯁꯤꯃꯗꯤ ꯑꯈꯪꯕ ꯃꯌꯥꯝꯁꯨ ꯌꯥꯎꯔꯝꯒꯅꯤꯀꯣ, ꯈꯪꯗꯕꯁꯤꯡꯒꯤꯗꯃꯛꯇ ꯑꯩꯅ ꯇꯥꯛꯀꯦ ꯍꯥꯏꯗꯅ, ꯇꯥꯛꯆꯒꯦ ꯍꯥꯏꯅ ꯇꯧꯖꯕꯅꯦ꯫ ꯁꯨꯃꯥꯏꯅ ꯇꯧꯕꯤꯌꯣ, ꯑꯗꯨꯗꯤ ꯑꯩꯒꯤ ꯁꯥꯎꯟꯗꯣ ꯇꯥꯕ ꯐꯪꯉꯅꯤ꯫ ꯅꯣꯡꯁꯤꯡꯁꯦ ꯁꯨꯝ ꯇꯥꯕꯒꯤ ꯂꯩꯅꯥꯡ ꯃꯌꯥꯝꯁꯦ, ꯅꯥꯀꯟ ꯅꯥꯀꯟꯗ ꯆꯦꯟꯊꯔꯛꯄ ꯂꯩꯅꯥꯡ ꯃꯌꯥꯝꯁꯤꯅ ꯄꯤꯛ ꯊꯜꯂꯦ꯫ ꯑꯗꯨꯅ ꯆꯠꯄꯗ ꯅꯥꯜꯂꯦꯕ ꯏꯁꯤꯡꯁꯤꯗ꯫ ꯑꯩꯁꯦ ꯃꯃꯥꯡꯒꯤꯁꯤꯗ ꯏꯔꯨꯖꯕ ꯆꯠꯇꯣꯏꯅꯦ꯫ ꯑꯩꯈꯣꯏ ꯕꯥꯠꯔꯨꯝꯒꯤ ꯊꯣꯡꯖꯤꯟꯁꯦ ꯈꯔ ꯋꯥꯡꯉꯦ, ꯑꯗꯨꯅ ꯑꯩꯅ ꯀꯥꯟꯊꯣꯛ ꯀꯥꯟꯁꯤꯟꯗ ꯅꯨꯡꯉꯥꯏꯇꯦꯕ, ꯑꯗꯨꯅ ꯑꯩꯗꯤ ꯕꯥꯠꯔꯨꯝꯗ ꯂꯨꯖꯗꯦ꯫ ꯑꯩꯈꯣꯏ ꯃꯣꯃꯣꯅꯗꯤ ꯌꯥꯝ ꯆꯩꯔꯝꯃꯦ, "ꯕꯥꯠꯔꯨꯝꯗ ꯂꯨꯖꯧ, ꯁꯤꯗ ꯅꯥꯟꯊꯨꯅꯤꯅ"꯫ ꯃꯣꯏ ꯍꯦꯛ ꯍꯦꯛ ꯁꯦꯡꯗꯣꯛꯄꯅꯦ꯫ ꯑꯗꯣ ꯑꯩꯈꯣꯏ ꯃꯣꯃꯣ ꯎꯗ꯭ꯔꯤꯉꯩꯗ ꯑꯩꯅ ꯇꯨꯃꯤꯟꯅ ꯑꯩ ꯂꯝꯕꯤ ꯆꯠꯐꯝ ꯃꯇꯦꯛ ꯈꯛꯇꯅꯦ ꯑꯩꯅ ꯇꯧꯗꯣꯏꯁꯦ꯫ ꯁꯤ ꯁꯦꯡꯗꯣꯛꯀꯦ꯫ ꯆꯍꯤ 5-6ꯀꯤ ꯃꯃꯥꯡꯗꯗꯤ ꯑꯩꯈꯣꯏꯒꯤ ꯁꯨꯃꯥꯡꯁꯦ ꯁꯨꯃꯥꯏꯅ ꯊꯣꯝꯃꯝꯗꯦ꯫ ꯏꯔꯝ ꯅꯂꯥꯁꯦ ꯁꯨꯝ ꯄꯤꯛꯁꯜꯂꯛꯑꯦ ꯍꯥꯏꯇꯥꯔꯦ, ꯃꯥꯏ ꯃꯥꯏꯒꯤ ꯇꯛꯊꯣꯛꯅꯔꯛꯄ꯫ ꯅꯍꯥꯟꯋꯥꯏꯗꯤ ꯈꯣꯡꯕꯥꯟ ꯂꯣꯛꯂꯥꯡꯁꯦ ꯌꯥꯝ ꯂꯩꯔꯝꯃꯤꯗꯅ, ꯑꯗꯣ ꯍꯧꯖꯤꯛꯇꯤ ꯁꯨꯝ ꯇꯛꯁꯟ ꯇꯛꯁꯟꯗꯅ ꯀꯩꯅꯣ ꯇꯧꯔꯦ꯫ ꯑꯗꯨꯒ ꯑꯩꯈꯣꯏ ꯍꯤꯡꯒꯣꯜꯁꯤꯁꯨ ꯌꯥꯝ ꯋꯥꯡꯉꯦ, ꯌꯥꯝ ꯋꯥꯡꯉꯦ, ꯌꯥꯝ ꯇꯣꯡꯕ ꯃꯐꯝꯅꯦꯕ ꯑꯩꯈꯣꯏꯒꯤ ꯖꯒꯥꯁꯦ꯫ ꯁꯤꯒꯤꯁꯦ ꯏꯁꯤꯡ ꯑꯃꯨꯛꯐꯥꯎ ꯊꯨꯝꯃꯛꯇ꯭ꯔꯤꯕ, ꯑꯗꯒꯤ ꯃꯅꯤꯡ ꯂꯩꯀꯥꯏ, ꯑꯩꯈꯣꯏꯒꯤ ꯍꯦꯛ ꯃꯅꯤꯡꯗ ꯂꯩꯔꯤꯕ ꯌꯨꯝꯁꯤꯡꯁꯦ, ꯌꯨꯝꯔꯦꯡ ꯄꯔꯦꯡꯁꯦ, ꯁꯤ ꯂꯣꯏ ꯏꯁꯤꯡ ꯊꯨꯝꯃꯐꯥꯎ ꯁꯤꯒꯤ ꯍꯤꯡꯒꯣꯜꯁꯤꯗꯤ ꯏꯁꯤꯡ ꯊꯨꯝꯗꯕꯅꯦꯕ꯫ ꯑꯗꯣ ꯍꯟꯗꯛ ꯆꯍꯤ 5-6ꯁꯤꯗꯗꯤ ꯑꯩꯈꯣꯏꯒꯤꯁꯨ ꯁꯨꯃꯥꯏꯅ ꯊꯨꯝꯒꯠꯂꯛꯑꯦ꯫ ꯑꯗꯨꯒ ꯊꯨꯝꯃꯤꯕ ꯏꯁꯤꯡꯁꯦ ꯁꯨꯝ ꯇꯨꯡꯁꯤꯟꯗꯨꯅ ꯂꯩꯔꯕꯅꯤꯅ, ꯑꯩꯈꯣꯏ ꯁꯣꯝ ꯅꯥꯀꯟꯗꯒꯤ ꯑꯋꯥꯡꯂꯣꯝꯗꯒꯤ ꯂꯩꯅꯥꯡ ꯈꯔ ꯆꯦꯟꯊꯔꯛꯏꯕ꯫ ꯂꯩꯅꯥꯡꯗꯨꯅ ꯁꯨꯝ ꯏꯁꯤꯡ ꯃꯅꯨꯡꯗ ꯂꯩꯁꯜꯂꯒꯗꯤ ꯅꯥꯜꯂꯤꯗꯅ, ꯅꯥꯟꯕꯗꯣ ꯇꯨꯁꯟꯅꯤꯅ ꯍꯦꯛ ꯍꯦꯛ ꯁꯨꯃꯥꯏꯅ ꯏꯁꯤꯡ ꯂꯩꯔꯤꯉꯩꯁꯤꯗ ꯇꯛꯊꯣꯛꯄ, ꯅꯠꯇ꯭ꯔꯒꯗꯤ ꯏꯁꯤꯡ ꯂꯣꯏ ꯆꯦꯟꯊꯈ꯭ꯔꯒꯁꯨ ꯑꯇꯣꯞꯄ ꯑꯩꯈꯣꯏꯅ ꯑꯦꯛꯁꯇ꯭ꯔꯥ ꯏꯁꯤꯡꯁꯦ ꯌꯥꯝ ꯆꯪꯉꯦ ꯁꯤ ꯆꯥꯝꯊꯣꯛꯄꯗ꯫ ꯑꯩꯈꯣꯏ ꯃꯣꯃꯣꯅꯕꯨꯗꯤ ꯒꯥꯔꯤ ꯆꯥꯝꯅꯕ ꯀꯩꯅꯣꯗꯣ, ꯃꯦꯆꯤꯟꯗꯣ, ꯑꯗꯨꯏꯗꯨꯅ ꯍꯦꯛ ꯍꯦꯛ, ꯏꯟꯖꯤꯟꯗꯨꯅ ꯍꯦꯛ ꯍꯦꯛ ꯀꯥꯞꯊꯣꯛꯄꯅꯦ꯫ ꯑꯗꯨꯗ ꯑꯩꯅ ꯁꯤꯒꯤ, ꯁꯤꯗꯒꯤꯅ ꯁꯪꯒꯣꯏꯐꯥꯎ ꯆꯠꯇꯣꯏꯅꯦ ꯑꯩꯁꯦ꯫ ꯑꯗꯣ ꯃꯣꯏꯅꯗꯤ "ꯆꯠꯀꯅꯨ, ꯆꯠꯀꯅꯨꯅ" ꯌꯥꯝ ꯆꯩꯕꯅꯦ꯫ ꯑꯗꯣ ꯉꯁꯤꯁꯦ ꯑꯩꯈꯣꯏ ꯃꯣꯃꯣꯁꯦ ꯌꯥꯝꯅ ꯍꯥꯊꯨ ꯍꯥꯊꯨ ꯇꯧꯃꯟꯗꯅ ꯋꯥꯏꯁꯨ ꯁꯤꯠꯂꯝꯗ꯭ꯔꯕ꯫ ꯑꯗꯨꯃꯥꯏꯅ ꯇꯧꯕꯗꯨꯗ ꯑꯩꯁꯦ ꯆꯠꯅꯤꯡꯕꯗꯣ, ꯑꯩ ꯌꯥꯝꯅ ꯂꯝ ꯌꯥꯝ ꯍꯦꯟꯕꯗꯣ ꯑꯩꯁꯦ꯫ ꯑꯗꯨꯃꯥꯏꯅ ꯇꯧꯗꯅ ꯑꯩꯅ ꯃꯇꯦꯛꯁꯤꯃ ꯁꯦꯡꯗꯣꯛꯏꯅꯦ꯫ ꯁꯦꯡꯗꯣꯛꯄ ꯍꯥꯏꯁꯦ ꯑꯩꯁꯨ ꯂꯦꯞꯄꯒ ꯇꯧꯕ ꯊꯕꯛꯈꯩꯗꯤ ꯑꯩ ꯉꯝꯗ꯭ꯔꯦ, ꯑꯗꯨꯒ ꯐꯝ ꯐꯝꯅ ꯇꯧꯕ ꯊꯕꯛꯈꯩꯗꯤ ꯑꯩ ꯑꯌꯥꯝꯕ ꯂꯣꯏꯅ ꯇꯧꯋꯦ꯫ ꯑꯗꯨꯒ ꯃꯃꯥꯡꯉꯩꯗꯁꯨ ꯑꯩ ꯑꯉꯥꯡ ꯑꯣꯏꯔꯤꯉꯩꯗꯩ ꯍꯧꯅ ꯋꯥꯏ ꯇꯩꯕ, ꯂꯝ ꯇꯨ ꯁꯦꯡꯕ, ꯑꯗꯒꯤ ꯍꯤꯡꯒꯣꯜ ꯀꯣꯏꯕ, ꯑꯩꯈꯣꯏ ꯃꯥ ꯍꯣꯏꯅ ꯀꯣꯏꯕ ꯍꯤꯡꯒꯣꯜꯒꯁꯦ ꯑꯩ ꯑꯗꯨꯝ ꯌꯥꯎꯋꯦ꯫ ꯑꯗꯒꯤ ꯃꯔꯣꯏ ꯂꯦꯜꯂꯒꯁꯨ, ꯃꯔꯣꯏꯁꯦ ꯉꯁꯤ ꯂꯦꯟꯊꯣꯛꯈ꯭ꯔꯒ ꯅꯨꯃꯤꯠ ꯅꯤꯅꯤ ꯍꯨꯝꯅꯤꯒꯤ ꯃꯇꯨꯡꯗ ꯃꯈꯣꯡꯁꯦ ꯑꯃꯨꯛ ꯊꯤꯟꯗꯣꯏꯅꯦ ꯑꯀꯣꯏꯕꯗꯣ, ꯑꯗꯨꯒ ꯁꯟꯊꯤ ꯑꯀꯪꯕꯁꯦ ꯍꯥꯞꯆꯤꯜꯂꯦꯕ꯫ ꯍꯧꯖꯤꯛꯀꯥꯟꯗꯤ ꯁꯟꯊꯤ ꯍꯥꯞꯅꯗ꯭ꯔꯦ, ꯌꯦꯟꯊꯤꯅ ꯑꯣꯏꯅ ꯁꯤꯟꯈ꯭ꯔꯦ꯫ ꯑꯗꯣ ꯌꯦꯟꯊꯤꯁꯦ ꯌꯥꯝ ꯍꯪꯒꯣꯏꯅꯔꯝꯃꯤ ꯅꯍꯥꯟꯋꯥꯏꯗꯤ꯫ ꯑꯩꯗꯤ ꯁꯤꯠꯄ ꯁꯦꯡꯕꯁꯦ ꯌꯥꯝ ꯇꯧꯖꯔꯛꯑꯦ꯫ ꯑꯗꯣ ꯅꯍꯥꯟꯈꯣꯏꯗꯤ ꯂꯨꯖꯅ ꯍꯦꯛ ꯃꯇꯦꯡ ꯄꯥꯡꯕꯤꯕꯅꯦ꯫ ꯑꯩꯅ ꯁꯨꯃꯥꯏꯅ ꯁꯤꯠꯂꯁꯨ ꯃꯥ ꯍꯦꯛꯇ ꯌꯥꯎꯁꯟꯕꯤ꯫ ꯑꯩꯈꯣꯏ ꯃꯥꯒꯤ ꯉꯁꯤꯒꯤ ꯚꯤꯗꯤꯑꯣ ꯃꯇꯦꯛꯁꯦ ꯚꯣꯂꯨꯝꯁꯦ ꯂꯩꯊꯖꯔꯦ꯫ ꯑꯣꯝ ꯅꯃ ꯁꯤꯕꯥꯏꯗ ꯊꯥꯏꯌꯦꯕ꯫ ꯑꯩꯈꯣꯏ ꯃꯥꯁꯦ ꯐꯠꯇꯕ ꯌꯥꯝ ꯉꯥꯡꯕꯁꯦ ꯑꯩꯈꯣꯏꯅ ꯂꯤꯂꯥꯒꯨꯝꯕ ꯑꯗꯒꯤ ꯂꯥꯏꯒꯤꯒꯨꯝꯕ ꯊꯥꯔꯒꯗꯤ, ꯂꯥꯏꯒꯤꯁꯤꯅꯦ ꯃꯥꯅ ꯊꯥꯕꯗꯁꯦ ꯑꯩꯈꯣꯏꯗ ꯈꯔ ꯅꯨꯡꯉꯥꯏꯔꯤꯁꯦ꯫ ꯂꯥꯏꯒꯤꯁꯦ ꯊꯥꯔꯗꯤ ꯃꯥ ꯃꯆꯤꯟ ꯊꯤꯕꯁꯦ ꯊꯤꯔꯛꯇꯦꯕ꯫ ꯑꯗꯨꯅ ꯁꯨꯃꯥꯏꯅ ꯅꯣꯡ ꯐꯥꯗꯣꯛꯁꯨ ꯁꯨꯃꯥꯏꯅ ꯁꯨꯝ ꯌꯦꯡꯃꯤꯟꯅꯔꯁꯤ꯫ ꯑꯩꯈꯣꯏ ꯃꯥꯁꯦ ꯑꯉꯥꯡ ꯑꯣꯏꯔꯤꯉꯩꯗꯒꯤ ꯃꯍꯥꯗꯦꯕꯁꯦ ꯌꯥꯝ ꯅꯤꯡꯖꯔꯛꯑꯦ ꯍꯥꯏꯌꯦ꯫ ꯑꯗꯨꯅ ꯃꯆꯥꯅꯨꯄꯥ ꯈꯣꯒꯦꯟꯅ ꯑꯩꯈꯣꯏ ꯃꯥꯁꯦ ꯃꯍꯥꯗꯦꯕꯒꯤ ꯖꯒꯥ ꯖꯒꯥꯁꯤꯡꯁꯦ ꯂꯣꯏꯅꯃꯛ ꯆꯠꯍꯜꯂꯛꯑꯦ꯫ ꯆꯥꯔꯙꯥꯝ ꯆꯠꯂꯦ, ꯑꯗꯨꯒ ꯔꯤꯁꯤꯀꯦꯁ, ꯍꯔꯤꯗ꯭ꯋꯥꯔ, ꯑꯗꯒꯤ ꯑꯇꯣꯞ ꯑꯇꯣꯞꯄ ꯃꯍꯥꯗꯦꯕ ꯂꯩꯕ ꯖꯒꯥꯁꯤꯡꯁꯤꯗ ꯂꯣꯏ ꯄꯨ ꯄꯨꯗꯨꯅ ꯏꯃꯥꯅ ꯏꯁꯣꯔꯕꯨ ꯅꯤꯡꯖꯕ ꯄꯥꯝꯖꯕꯗꯨꯗꯤ ꯂꯣꯏ ꯊꯨꯡꯍꯟꯕꯤꯔꯦ꯫ ꯃꯆꯥ ꯌꯥꯝ ꯌꯥꯝꯕꯒꯤ ꯀꯥꯟꯅꯕꯁꯨ ꯂꯩ, ꯑꯗꯨꯒ ꯀꯥꯟꯅꯗꯕꯁꯨ ꯂꯩ꯫ ꯍꯥꯏꯗꯤ ꯃꯆꯥ ꯁꯦꯝꯕꯗꯗꯤ ꯌꯥꯝ ꯋꯥꯏꯑꯦꯕ, ꯑꯗꯨꯒꯤ ꯀꯥꯟꯅꯗꯕꯁꯨ ꯂꯩ꯫ ꯆꯥꯛꯇꯤ ꯂꯩꯁꯨ ꯂꯩꯇꯅ꯫ ꯂꯐꯣꯏ ꯍꯥꯟꯅ ꯆꯥꯊꯣꯛꯈꯤꯁꯦ꯫ ꯑꯩꯁꯦ ꯑꯍꯥꯟꯕꯗ ꯚꯤꯗꯤꯑꯣ ꯊꯥꯒꯠꯄꯁꯦ ꯀꯌꯥ ꯊꯣꯏꯅ ꯍꯩꯇꯕꯅꯤꯅ ꯀꯣꯄꯤꯔꯥꯏꯠ ꯌꯥꯝ ꯆꯥꯈ꯭ꯔꯦꯕ꯫ ꯑꯗꯨꯅ ꯁꯨꯝ ꯆꯥꯒꯗ꯭ꯔꯅ ꯀꯤꯖꯗꯅ ꯃꯈꯣꯜꯁꯦ ꯄꯤꯛꯅ ꯂꯩꯊꯔꯦ꯫ ꯑꯗꯨꯒ ꯃꯤꯒꯤ ꯚꯤꯗꯤꯑꯣ ꯊꯥꯒꯠꯂꯛꯄꯗ, ꯌꯨꯇ꯭ꯌꯨꯕꯇ ꯚꯤꯗꯤꯑꯣ ꯊꯥꯒꯠꯂꯛꯄꯗ ꯃ꯭ꯌꯨꯖꯤꯛꯀ ꯍꯥꯞꯄꯤꯗꯣ ꯀꯃꯥꯏꯅ ꯍꯥꯞꯄꯤꯅꯣ ꯑꯗꯨꯁꯨ ꯈꯪꯗꯦ꯫ ꯑꯗꯨꯒ ꯑꯩꯅ ꯈꯪꯗꯗꯅꯒ ꯍꯪꯕꯗꯨꯁꯨ ꯃꯣꯏ ꯀꯩꯝꯇ ꯈꯨꯝꯕꯤꯔꯛꯇꯦ꯫ ꯊꯣꯡꯕ ꯊꯥꯛꯄꯒꯤꯗꯃꯛꯇ ꯑꯣꯏꯔꯒꯁꯨ ꯑꯩꯈꯣꯏꯒꯤ ꯏꯟꯁꯥꯡ ꯁꯦꯝꯃꯤꯉꯩꯗꯒ ꯃ꯭ꯌꯨꯖꯤꯛꯀ ꯍꯥꯞꯄꯛꯄꯗꯣ, ꯍꯥꯏꯗꯤ ꯕꯥꯁꯤ ꯈꯣꯡꯕꯅꯤ ꯈꯪꯗꯦ, ꯎꯆꯦꯛ ꯈꯣꯡꯍꯟꯕꯅꯤ ꯈꯪꯗꯦ, ꯑꯗꯨꯃꯥꯏꯅꯒ ꯍꯥꯞꯄꯛꯄ, ꯑꯗꯒꯤ ꯂꯩꯁꯨꯒ ꯁꯦꯝꯕ ꯃꯇꯥꯡ, ꯂꯩꯁꯨꯒ ꯊꯥꯕꯩ ꯃꯇꯥꯡꯗꯒ ꯍꯥꯞꯄꯗꯣ ꯌꯥꯝ ꯐꯖꯩꯌꯦꯕ꯫ ꯑꯩꯁꯨ ꯑꯗꯨꯃꯥꯏꯅꯒ ꯍꯥꯞꯅꯤꯡꯉꯦꯕ꯫ ꯑꯗꯨꯏꯗꯣ ꯀꯃꯥꯏꯅ ꯍꯥꯞꯄꯅꯣ ꯑꯗꯨꯗꯤ ꯈꯪꯗꯦ꯫ ꯑꯈꯪꯕ ꯌꯥꯎꯔꯒꯗꯤ ꯃꯌꯥꯝ ꯑꯩꯉꯣꯟꯗ ꯇꯥꯛꯄꯤꯔꯛꯑꯣ꯫ ꯑꯩꯈꯣꯏꯅ ꯍꯧꯖꯤꯛ ꯅꯨꯡꯉꯥꯏꯇ꯭ꯔꯤꯕ ꯈ꯭ꯋꯥꯏꯗꯒꯤ ꯆꯥꯛꯏꯁꯦ ꯑꯩꯈꯣꯏ ꯃꯥꯅ ꯐꯠꯇꯕ ꯋꯥ ꯉꯥꯡꯕꯁꯤꯅ꯫ ꯑꯩꯅ ꯑꯌꯨꯛꯀꯤ ꯄꯨꯡ 4:30ꯗꯒꯤ ꯍꯧꯔꯦ ꯑꯩꯈꯣꯏ ꯃꯥꯗ ꯑꯣꯝ ꯅꯃ ꯁꯤꯕꯥꯏ ꯅꯠꯇ꯭ꯔꯒ ꯑꯣꯝ ꯍꯥꯏꯅ ꯇꯧꯕ ꯃ꯭ꯌꯨꯖꯤꯛꯇꯣ ꯑꯗꯨ ꯑꯗꯨꯝ ꯊꯥꯔꯒ ꯊꯝꯕꯤꯕ꯫ ꯑꯣꯝ ꯅꯃ ꯁꯤꯕꯥꯏ꯫ ꯑꯩꯈꯣꯏ ꯃꯥꯒꯤ ꯐꯣꯇꯣꯁꯤꯗ ꯎꯔꯤꯕ ꯁꯥꯕ ꯂꯣꯏꯁꯤꯟꯗ꯭ꯔꯤꯕ ꯃꯨꯔꯇꯤꯁꯦ ꯃꯍꯥꯗꯦꯕꯒꯤ ꯃꯨꯔꯇꯤ ꯍꯔꯤꯗ꯭ꯋꯥꯔꯗ ꯂꯩꯕꯗꯨꯅꯤ꯫ ꯑꯣꯝ ꯅꯃ ꯁꯤꯕꯥꯏ꯫ ꯑꯩꯈꯣꯏꯁꯦ ꯑꯩꯈꯣꯏ ꯃꯥꯒꯤ ꯃꯀꯣꯛꯁꯦ ꯀꯃꯥꯏꯅ ꯇꯧꯔꯒ ꯐꯠꯇꯕ ꯋꯥꯁꯦ ꯀꯥꯎꯈꯤꯗꯒꯦ ꯍꯥꯏꯅ ꯁꯨꯝ ꯖꯥꯠ ꯖꯥꯠ ꯌꯦꯡꯉꯤꯅꯦ꯫ ॐ नमः शिवाय। ꯑꯃꯨꯛꯀ꯫ ꯑꯃꯨꯛꯀ꯫ ꯑꯃꯨꯛꯀ ꯍꯥꯏꯔꯣ꯫ ॐ नमः शिवाय। ꯁꯨꯔꯕ? ꯁꯨꯔꯦ, ꯁꯨꯔꯦ꯫ ꯑꯗꯨ ꯇꯣꯛꯑꯒꯦ꯫ ꯁꯨꯃꯥꯏꯅ ꯑꯩꯈꯣꯏ ꯃꯥꯁꯦ ꯂꯥꯏꯒꯤ ꯑꯣꯏꯅ ꯇꯥꯍꯜꯂꯦ꯫ ꯌꯥꯗ꯭ꯔꯦ꯫ ꯚꯤꯗꯤꯑꯣ ꯅꯝꯕꯁꯨ ꯌꯥꯗ꯭ꯔꯦ꯫ ꯀꯥꯏ ꯆꯠꯂꯨꯕ ꯅꯪꯗꯤ? ꯑꯩꯔꯣ? ꯁꯤꯗ ꯀꯩꯅꯣ ꯇꯧꯔꯤꯅꯦ꯫ ꯁꯤꯗ ꯂꯥꯛꯏꯅꯦ ꯏꯃꯥꯏ ꯃꯅꯥꯛꯇ꯫ ꯑꯁꯤ ꯆꯥꯁꯜꯂꯣ꯫ ꯁꯨꯝ ꯂꯩ ꯌꯥꯗ꯭ꯔꯣ? ꯂꯩꯔꯤꯅꯦ, ꯂꯩꯔꯤꯅꯦ, ꯂꯩꯗꯣꯏꯅꯦ꯫ ꯑꯌꯨꯛꯀꯤꯗꯤ ꯚꯤꯗꯤꯑꯣ ꯅꯝꯕ ꯌꯥꯗ꯭ꯔꯕꯅꯤꯅ ꯁꯨꯃꯥꯏꯅ ꯁꯨꯝ ꯂꯣꯏꯁꯤꯜꯂꯦ꯫ ꯑꯩꯁꯦ ꯉꯁꯤꯁꯦ ꯊꯋꯥꯏꯁꯦ ꯌꯥꯝ ꯅꯨꯡꯉꯥꯏꯇꯕ, ꯑꯗꯩ ꯑꯩꯈꯣꯏ ꯃꯥꯅ ꯀꯧꯔꯒ "ꯆꯥꯛ ꯂꯥꯝꯃꯦ, ꯆꯥꯛ ꯂꯥꯝꯃꯦ" ꯍꯥꯏꯕꯗꯨꯗ ꯑꯩꯁꯦ ꯂꯐꯣꯏ ꯑꯃ ꯄꯤꯖꯔꯝꯕꯅꯦ꯫ ꯑꯗꯩꯗ ꯚꯤꯗꯤꯑꯣ ꯃꯇꯦꯛ ꯑꯝꯇꯪ ꯅꯝꯒꯦꯅ ꯅꯝꯕꯅꯦ꯫ ꯑꯩꯁꯦ ꯉꯁꯤꯁꯦ ꯄꯨꯛꯅꯤꯡꯁꯦ ꯌꯥꯝ ꯅꯨꯡꯁꯤꯕ, ꯌꯥꯝꯅꯁꯨ ꯀꯞꯅꯤꯡꯕ꯫ ꯑꯩꯈꯣꯏ ꯃꯥꯁꯦ ꯂꯐꯣꯏ ꯑꯃ ꯄꯤꯖꯔꯤ꯫ ꯂꯐꯣꯏ ꯄꯥꯏꯔꯤꯕ ꯅꯠꯇ꯭ꯔꯣ? ꯆꯥꯔꯣ, ꯆꯥꯔꯣ꯫ ꯍꯥꯎꯕ꯭ꯔꯣ? ꯍꯥꯎꯋꯦ꯫ ꯆꯥꯗꯦ꯫ ꯍꯥꯎꯕ ꯍꯥꯎꯋꯦ꯫ ꯆꯥꯔꯣ꯫ ꯆꯥꯕ ꯍꯧꯔꯦꯕ꯫ ꯅꯪ ꯀꯥꯏꯗꯩ ꯂꯧꯔꯤꯅꯣ ꯁꯤꯕꯨ? ꯏꯅꯝꯃꯅ ꯂꯩꯔꯛꯄꯅꯦ, ꯅꯁꯨꯟ ꯃꯃꯧꯅꯨꯄꯤ ꯀꯥꯅꯣꯅ꯫ ꯍꯥ? ꯀꯥꯅꯣꯅ ꯌꯥꯏꯔꯤꯄꯣꯛꯇꯩ ꯂꯩꯔꯛꯄꯅꯦ꯫ ꯑꯣ, ꯌꯥꯏꯔꯤꯄꯣꯛ ꯀꯩꯗꯧ ꯆꯠꯂꯨꯏꯅꯣ ꯅꯍꯥꯟ ꯃꯥ? ꯐꯤꯜ ꯆꯠꯂꯤꯗꯅ ꯃꯣꯏ, ꯐꯤꯜ ꯋꯥꯛ ꯆꯠꯂꯤꯗꯅ꯫ ꯑꯣ, ꯑꯣ꯫ ꯑꯗꯨꯗ ꯂꯩꯔꯛꯄ꯫ ꯌꯥꯏꯔꯤꯄꯣꯛ ꯆꯠꯂꯤꯔꯣ? ꯍꯣꯏ꯫ ꯏꯃꯥ꯫ ꯌꯥꯏꯔꯤꯄꯣꯛꯇꯨꯕꯨ ꯌꯥꯝ ꯂꯥꯞꯄ꯭ꯔꯅꯦ? ꯂꯥꯞꯄꯝꯒꯗꯧꯗꯤ ꯃꯥꯟꯗꯦꯕ꯫ ꯑꯩ ꯇꯟꯅ ꯆꯥꯗꯕ, ꯆꯥꯅꯤꯡꯗꯗꯅ꯫ ꯍꯧꯖꯤꯛꯁꯦ ꯀꯅꯥꯝ ꯂꯩꯇꯦ, ꯑꯩꯈꯣꯏ ꯃꯥ ꯏꯕꯥꯅꯤꯗꯪꯅꯦ ꯂꯩꯔꯤꯁꯦ꯫ ꯑꯩꯁꯦ ꯉꯁꯤ ꯌꯥꯝ ꯀꯞꯅꯤꯡꯉꯦ꯫ ꯄꯨꯛꯅꯤꯡꯁꯦ ꯌꯥꯝ ꯅꯨꯡꯁꯤ꯫ ꯀꯩꯗꯧꯔꯒꯦ? ꯀꯩꯁꯨ ꯇꯧꯗꯦ, ꯏꯃꯥ꯫ ꯍꯥ? ꯀꯩꯁꯨ ꯇꯧꯗꯦ꯫ ꯑꯗꯨ ꯆꯥꯊꯣꯛ꯫ ꯀꯅꯥꯅ ꯀꯔꯤ ꯍꯥꯏꯅꯣ ꯏꯆꯥꯗꯨꯕꯣ? ꯀꯩꯁꯨꯝ ꯍꯥꯏꯗꯦꯗ, ꯁꯨꯝ ꯊꯋꯥꯏ ꯅꯨꯡꯉꯥꯏꯇꯕ꯫ ꯀꯩꯗꯧꯕꯩ ꯅꯨꯡꯉꯥꯏꯇ꯭ꯔꯤꯕ? ꯅꯪ ꯆꯥꯅꯕ ꯂꯩꯍꯧꯗ꯭ꯔꯕꯣ? ꯅꯠꯇꯦꯗ, ꯏꯃꯥ, ꯆꯥꯊꯣꯛꯑꯣ꯫ ꯆꯥꯒꯦ, ꯑꯗꯨꯕꯨꯗꯤ ꯑꯩ ꯂꯣꯏꯔ ꯃꯥꯜꯂꯦ꯫ ꯌꯦꯡꯉꯨꯅꯦ, ꯅꯥꯔꯤꯅꯦꯅ ꯃꯇꯣꯝ ꯇꯨꯝꯕ ꯂꯩ, ꯀꯅꯥꯝ ꯂꯩꯇ ꯀꯥꯟꯗꯗꯤ꯫ ꯑꯩꯔꯣ? ꯑꯩ ꯅꯥꯕ ꯅꯠꯇꯦꯅ꯫ ꯁꯤꯒꯦ ꯇꯧꯕ ꯖꯥꯠꯅꯤ꯫ ꯑꯣ, ꯑꯣ꯫ ꯁꯨꯝ ꯀꯜꯂꯒ ꯐꯝꯕꯅꯤꯅ ꯍꯥꯏꯕ꯫ ꯅꯁꯨ ꯅꯨꯄꯥ ꯂꯤꯖꯨꯟꯒꯤ ꯃꯅꯥꯛꯇ ꯂꯩꯔꯤꯉꯩꯗꯗꯤ ꯑꯗꯨꯝ ꯁꯪꯉꯒ ꯂꯩꯗꯅ, ꯂꯤꯖꯨꯟꯅ꯫ ꯑꯗꯒꯤ ꯃꯣꯏ ꯃꯌꯥꯝꯁꯨ ꯂꯣꯏ ꯂꯩ꯫ ꯑꯗꯒꯤ ꯍꯧꯖꯤꯛꯇꯤ ꯑꯕꯤꯕꯨꯗꯤ ꯂꯤꯖꯨꯟꯗꯣ ꯂꯩ, ꯅꯪ ꯈꯔ ꯉꯥꯏꯍꯥꯛꯇꯪ ꯀꯧꯔꯛ ꯄꯣꯊꯥꯖꯔꯤ꯫ ꯇꯦꯡꯒꯣꯏ꯫ ꯍꯥꯎ꯫ ꯗꯤꯗꯤꯗꯣ ꯈꯔ ꯀꯧꯔꯛ ꯌꯥꯗ꯭ꯔꯣ? ꯀꯧꯔꯛꯀꯦ, ꯀꯧꯔꯛꯀꯦ꯫ ꯍꯣꯏꯅꯦ, ꯂꯥꯛꯑꯣ ꯍꯥꯏꯌꯣ꯫ ꯑꯕꯣꯛ ꯂꯩꯌꯦ꯫ ꯍꯣꯏ꯫ ꯃꯥꯏ ꯇꯨꯀꯠꯆꯔꯛꯀꯅꯤ꯫ ꯃꯆꯥꯒꯁꯦ ꯍꯧꯖꯤꯛꯀꯥꯟꯒꯤ ꯑꯃꯃꯝ ꯑꯅꯤ ꯑꯅꯤ ꯄꯣꯛꯅꯔꯤꯁꯤꯅ ꯐꯔꯕꯖꯥꯠꯅꯤꯗ꯫ ꯀꯣ? ꯍꯣꯏ꯫ ꯌꯥꯝ ꯄꯣꯛꯄꯅꯤꯗ ꯃꯤꯅ꯫ ꯌꯥꯝ ꯄꯣꯛꯑ ꯀꯩ ꯀꯥꯟꯗꯣꯏꯅꯣ ꯏꯃꯥ? ꯑꯃꯅꯤꯗꯪ ꯄꯣꯛꯑꯝ ꯌꯥꯗ꯭ꯔꯣ? ꯌꯥꯏ꯫ ꯍꯣꯏ, ꯑꯗꯣ ꯑꯩꯗꯤ ꯈꯪꯍꯧꯗꯦ꯫ ꯀꯅꯥꯅ ꯀꯞꯄꯣ ꯍꯥꯏꯅꯣ ꯅꯪꯕꯨ? ꯀꯞꯅꯤꯡꯕ ꯉꯁꯤꯁꯦ ꯌꯥꯝ꯫ ꯀꯞꯄꯨꯅꯨ, ꯇꯨꯝꯃꯨ, ꯇꯨꯝꯃꯨ꯫ ꯇꯨꯝꯃꯁꯤꯔꯥ? ꯁꯤꯗ ꯑꯃꯨꯛ ꯑꯩꯈꯣꯏ ꯃꯥꯁꯦ ꯒ꯭ꯌꯥꯟ ꯇꯥꯔꯛꯇ꯭ꯔꯀꯥꯟꯗ ꯑꯩꯅ ꯑꯃꯨꯛ ꯆꯩꯕꯤꯔꯤꯅꯤ, ꯗꯞ ꯇꯧꯕꯤꯔꯤꯅꯤ꯫ ꯉꯁꯤꯗꯤ ꯒ꯭ꯌꯥꯟ ꯌꯥꯝ ꯇꯥꯏ, ꯅꯨꯡꯉꯥꯏꯇꯦ ꯌꯥꯝ꯫ ꯇꯨꯃꯤꯟ ꯂꯩꯌꯨ, ꯀꯞꯀꯅꯨ, ꯇꯨꯃꯤꯟ ꯂꯩꯌꯨ꯫ ꯂꯥꯏꯅ ꯁꯥꯎꯅꯤ꯫ ꯑꯩꯁꯦ ꯄꯥꯞ ꯄꯨꯗꯣꯏꯅꯦ꯫ ꯀꯩꯗꯧꯕꯩ ꯄꯨꯗꯣꯏꯅꯣ? ꯅꯁꯥ ꯏꯀꯟ ꯀꯜꯂꯗꯅ, ꯃꯤ ꯏꯌꯥꯝ ꯌꯥꯝꯃꯗꯅ, ꯇꯟꯗ꯭ꯔꯅꯦ? ꯑꯩꯈꯣꯏ ꯃꯥꯁꯤꯅ ꯐꯠꯇꯕ ꯋꯥ ꯉꯥꯡꯕꯁꯤꯗ ꯑꯩꯅ ꯗꯞ ꯇꯧ ꯇꯧꯗꯅ ꯇꯧꯔꯤꯅꯦ꯫ ꯑꯩꯕꯨ ꯅꯪꯅ ꯙꯞ ꯇꯧꯔꯤꯔꯣ? ꯍꯣꯏ꯫ ꯀꯔꯤ ꯍꯥꯏꯅ ꯇꯧꯔꯤꯕ? ꯅꯆꯤꯟ ꯊꯤꯒꯗ꯭ꯔꯥꯅ ꯆꯩꯔꯤꯕ꯫ ꯆꯩꯒꯅꯨꯗ, ꯀꯩꯁꯨ ꯇꯧꯔꯣꯏ꯫ ꯏꯃꯥꯗꯤ ꯆꯤꯟ ꯊꯤꯗꯅ꯫ ꯊꯤꯔꯨꯔꯅꯨ꯫ ꯀꯞꯄ ꯍꯧꯅꯗꯦ, ꯂꯥꯏꯅ ꯁꯥꯎꯅꯤ꯫ ꯀꯣ? ꯅꯪ ꯂꯥꯛꯑꯗꯤ ꯐꯅ ꯅꯨꯡꯉꯥꯏꯅꯤ ꯑꯩꯗꯤ꯫ ꯑꯩꯗꯤ ꯀꯞꯅꯤꯡꯗꯅ ꯀꯞꯄ ꯑꯗꯣ ꯏꯃꯥꯅ ꯄꯪꯀꯧꯗ ꯀꯧꯕꯁꯤꯗ ꯑꯩ ꯂꯥꯛꯏꯅꯦꯕ꯫ ꯂꯥꯝꯁꯨ ꯂꯥꯝꯃꯝꯃꯅꯤꯅ꯫ ꯑꯩꯕꯨ ꯀꯧꯕ꯭ꯔꯅꯦ? ꯀꯧꯏ꯫ ꯀꯧꯋꯦ? ꯉꯁꯥꯏꯗꯩ ꯀꯧꯔꯤꯅꯦ꯫ ꯑꯗꯒꯤ ꯏꯁꯤꯡꯅꯒ ꯃꯔꯣꯟ ꯑꯃ ꯁꯨꯃꯥꯡꯁꯦ ꯏꯁꯤꯡ ꯉꯥꯛꯇ ꯊꯨꯝꯕꯅꯦ꯫ ꯁꯨꯒꯨꯝꯕ ꯃꯌꯥꯝꯁꯤꯁꯨ ꯅꯨꯡꯉꯥꯏꯇꯕ, ꯁꯥꯎꯅꯤꯡꯕ ꯌꯥꯝꯅ, ꯇꯥꯏꯅꯐꯝꯁꯨ ꯂꯩꯇꯕ꯫ ꯏꯃꯥ꯫ ꯁꯨꯃꯥꯡꯒꯁꯦ ꯁꯨꯃꯥꯏꯅ ꯊꯨꯝꯃꯝ ꯄꯣꯟꯇꯦꯗꯅ꯫ ꯊꯨꯝꯗꯦ꯫ ꯍꯧꯖꯤꯛꯇꯤ ꯏꯁꯤꯡ ꯉꯥꯛꯇꯅꯦ꯫ ꯑꯗꯨ ꯆꯣꯠꯄ ꯇꯥꯔꯦ꯫ ꯆꯣꯠꯂꯤꯗꯤ꯫ ꯏꯁꯤꯡ ꯑꯆꯣꯠꯄꯗꯨꯗ ꯆꯄꯣꯛ ꯆꯄꯣꯛ ꯂꯥꯛꯏꯅꯦ ꯑꯩꯁꯦ꯫ ꯆꯠꯄ ꯅꯨꯡꯉꯥꯏꯔꯔꯣꯏꯕ꯫ ꯅꯨꯡꯉꯥꯏꯇꯦ, ꯏꯁꯤꯡ ꯃꯔꯛꯇ ꯂꯥꯛꯏꯅꯦ ꯑꯩ꯫ ꯑꯣ, ꯑꯣ, ꯌꯥꯝ ꯅꯨꯡꯁꯤꯅ ꯅꯪꯗꯤ꯫ ꯑꯗꯒꯤ ꯅꯪ ꯏꯁꯣꯔꯁꯤꯅꯁꯨ ꯀꯩ ꯏꯟꯖꯥꯡ ꯆꯥꯔꯛꯀꯦ? ꯏꯟꯖꯥꯡꯗꯣ ꯉꯁꯥꯏ ꯀꯥꯡꯁꯣꯏ ꯊꯣꯡꯉꯦ꯫ ꯑꯣ, ꯑꯗꯨꯅ ꯍꯥꯎꯕꯅꯤ꯫ ꯍꯥꯎꯋꯦ꯫ ꯑꯩꯈꯣꯏ ꯃꯥꯗꯤ ꯇꯟ ꯑꯣꯏꯅ ꯆꯥꯏ, ꯑꯌꯨꯛꯇꯗꯤ ꯆꯥꯗ꯭ꯔꯕꯅꯤꯅ꯫ ꯉꯁꯤ ꯇꯟ ꯑꯅꯤ, ꯂꯐꯣꯏ ꯑꯅꯤ, ꯁꯪꯒꯣꯝ ꯒ꯭ꯂꯥꯁ ꯑꯆꯧꯕ ꯑꯃ꯫ ꯆꯥꯔꯕꯣ ꯏꯃꯥ? ꯈꯨꯠꯇ ꯌꯥꯎꯔꯤꯕꯣ? ꯌꯥꯎꯔꯤ, ꯌꯥꯝ ꯌꯥꯎꯔꯤ꯫ ꯁꯤ ꯂꯥꯝꯃꯝꯅꯤ, ꯁꯣꯠꯂꯝꯅꯤ, ꯑꯗꯨꯝ ꯁꯨꯃꯥꯏꯅ ꯂꯩꯔꯤꯁꯤꯅꯦ ꯌꯦꯡꯉꯨ꯫ ꯅꯪꯁꯨ ꯆꯥꯊꯣꯛꯎꯔꯣꯗꯅ꯫ ꯑꯍꯤꯡꯁꯤꯅꯅꯦ ꯁꯨꯡꯇꯨꯝ ꯇꯨꯝꯗꯦ, ꯃꯁꯥꯁꯤꯗ ꯐꯨꯖꯟꯕꯤꯕꯗ꯫ ꯅꯠꯇꯦ, ꯃꯇꯣꯝꯇ ꯐꯨꯖꯟꯖꯔꯤ꯫ ꯅꯪꯕꯨ ꯆꯥꯛ ꯆꯥꯈꯤꯔꯣꯏꯗ꯭ꯔꯣ? ꯆꯥꯊꯣꯛꯎꯔꯣ꯫ ꯑꯩꯁꯨ ꯆꯥꯛ ꯂꯥꯝꯃꯦ꯫ ꯑꯩ ꯆꯥꯒꯦ ꯂꯩꯔꯝꯃꯣꯏꯗ꯭ꯔꯣ? ꯅꯥꯔꯤꯗꯅꯤꯀꯣꯅ ꯈꯜꯂꯨꯕꯁꯤꯗꯅꯦ, ꯑꯗꯩ ꯇꯧꯅꯨ ꯐꯨꯅꯨ ꯍꯥꯏꯔꯁꯨ ꯌꯥꯗꯕ, ꯃꯇꯣꯝꯇ ꯑꯗꯨꯝ ꯐꯨꯖꯟꯖꯔꯤꯕ꯫ ꯑꯗꯒꯤ ꯇꯨꯝꯕꯩ ꯍꯤꯗꯥꯛ ꯆꯥꯔꯒꯅ ꯑꯗꯨꯝ ꯇꯨꯝꯃ ꯂꯩꯈꯤꯗꯣꯏꯕ, ꯑꯗꯨ ꯇꯧꯐꯝ ꯑꯃ ꯈꯪꯗ꯭ꯔꯦꯕ꯫ ꯀꯅꯥꯏꯗꯩꯅꯣ ꯅꯪꯅ ꯇꯧꯔꯛꯏꯗꯨꯕꯣ? ꯀꯅꯥꯅ ꯍꯥꯏꯅꯣ ꯅꯉꯣꯟꯗ? ꯑꯩꯅ ꯍꯥꯏꯅꯤ, ꯃꯤꯗꯣ ꯈꯔ ꯂꯩꯔꯗꯤ ꯄꯨꯛꯅꯤꯡꯗꯣ ꯅꯨꯡꯁꯤꯕꯗꯣ ꯈꯔ ꯐꯩꯗꯅ꯫ ꯍꯣꯏ꯫ ꯏꯇꯣꯝꯇ ꯂꯩꯕꯅꯤꯅ ꯄꯨꯛꯅꯤꯡꯁꯦ ꯁꯨꯝ ꯅꯨꯡꯁꯤꯕ꯫ ꯅꯪ ꯅꯇꯣꯝꯇ ꯂꯩꯖꯔꯣꯏꯔꯦ? ꯂꯩ꯫ ꯀꯩꯒꯤꯅꯣ? ꯀꯅꯥꯝ ꯂꯩꯇꯕ꯫ ꯑꯣ, ꯑꯣ꯫ ꯅꯪ ꯀꯅꯥ ꯀꯅꯥ ꯂꯩꯒꯦ? ꯁꯤꯗꯅ ꯏꯃꯥ ꯂꯩꯗꯅ, ꯑꯩꯅ ꯁꯣꯝꯗ ꯂꯩꯔꯨꯕ꯫ ꯑꯗꯨꯒ ꯑꯕꯦꯁꯨ ꯉꯥꯛꯇꯪ ꯄꯣꯊꯥꯔꯤꯕ, ꯃꯥꯁꯨ ꯅꯣꯏ ꯅꯨꯄꯥ ꯂꯩꯕ꯭ꯔꯣ? ꯀꯩꯅꯣ ꯏꯃꯥ ꯍꯥꯏꯗꯨꯕꯨ? ꯅꯪ ꯅꯋꯥ ꯂꯩꯇ꯭ꯔꯥ ꯍꯥꯏꯕ? ꯀꯗꯥꯏꯗ ꯏꯋꯥꯅꯣ? ꯌꯨꯝꯗꯤ ꯄꯥꯟꯗꯤ ꯄꯥꯟꯗꯅ꯫ ꯑꯣ꯫ ꯑꯩ ꯀꯥꯎꯔꯦ꯫ ꯈꯪꯉꯛꯇꯦ꯫ ꯀꯞꯀꯅꯨ, ꯑꯩ ꯇꯧꯔꯤꯗꯤ꯫ ꯅꯅꯞ ꯆꯣꯔꯅꯤ꯫ ꯆꯣꯔꯤꯅꯤ꯫ ꯀꯣ? ꯀꯞꯄꯨꯔꯅꯨ꯫ ꯇꯨꯝꯊꯣꯛ ꯂꯩꯌꯨ, ꯆꯥꯛ ꯆꯥꯔꯒ꯫ ꯆꯥꯛꯇꯤ ꯆꯥꯔꯤꯕ꯭ꯔꯥ? ꯆꯥꯔꯤ꯫ ꯍꯥꯎꯕ꯭ꯔꯥ? ꯍꯥꯎꯋꯦ꯫ ꯑꯣ, ꯀꯩ ꯆꯥꯛ ꯆꯥꯏ? ꯏꯟꯁꯥꯡ ꯌꯥꯝ ꯌꯥꯝꯃꯦ꯫ ꯍꯣꯏ, ꯆꯥꯒꯦ꯫ ꯑꯩꯁꯨ ꯆꯥꯛ ꯆꯥꯒꯦ ꯇꯧꯕꯅꯦ, ꯇꯜꯂꯕ꯫ ꯑꯗꯨꯅ ꯍꯣꯔꯦꯟ ꯅꯨꯡꯗꯥꯡ ꯆꯥꯁꯤ꯫ ꯍꯣꯏ꯫ ꯑꯗꯨꯅꯅꯦ ꯑꯩꯅ ꯂꯐꯣꯏ ꯄꯤꯖꯔꯤꯗꯣ꯫ ꯄꯥꯏꯔꯤ, ꯈꯨꯠꯇꯩꯗꯣ ꯆꯥꯁꯟꯈ꯭ꯔꯣ꯫ ꯍꯣꯏꯅꯦ, ꯂꯐꯣꯏ ꯄꯪꯄꯤꯗ ꯄꯤꯔꯛꯏ꯫ ꯂꯐꯣꯏ ꯑꯃꯈꯛꯇꯅꯤꯗ꯫ ꯁꯤꯗ ꯑꯃ ꯂꯩꯁꯤꯗꯤ꯫ ꯍꯣꯏ, ꯑꯗꯨ ꯆꯥꯁꯟꯈ꯭ꯔꯣ꯫ ꯍꯥꯎꯔꯝꯒꯗ꯭ꯔꯥ ꯁꯤꯕꯨ? ꯍꯥꯎꯕꯅꯦ, ꯏꯃꯥ ꯂꯣꯏꯁꯜꯂ ꯑꯗꯨꯗꯤ꯫ ꯆꯥꯊꯣꯛꯑꯒꯦ꯫ ꯄꯨꯛ ꯊꯜꯂꯅꯤ꯫ ꯍꯣꯏ꯫ ꯇꯜꯂꯦꯗ, ꯄꯨꯛ ꯊꯟꯅꯤ ꯈꯜꯂꯨꯕꯗ꯫ ꯏꯃꯥ, ꯄꯨꯛ ꯊꯜꯂꯗꯤ ꯐꯠꯇ꯭ꯔꯣ? ꯑꯩꯅ ꯉꯁꯥꯏꯗꯒꯤꯅꯦ ꯋꯥ ꯀꯩꯅꯣ ꯇꯧꯔꯤꯁꯦ, ꯑꯁ, ꯏꯃꯥꯁꯦ ꯆꯥꯛ ꯂꯥꯝꯃꯤꯅꯤꯗꯀꯣ, ꯄꯣꯠ ꯁꯣꯟꯊꯔꯤꯅꯤꯗꯀꯣꯅ ꯈꯟꯕꯗꯅꯦ, ꯅꯨꯡꯉꯥꯏꯇꯕꯀꯣ꯫ ꯍꯣꯏꯅꯦ, ꯏꯆꯥꯁꯤꯗꯤ, ꯅꯪꯗꯤ ꯆꯥꯛ ꯂꯥꯝꯕ꯭ꯔꯥ? ꯑꯩꯗꯤ ꯍꯧꯖꯤꯛ ꯂꯥꯝꯗꯦ꯫ ꯑꯩꯁꯨ ꯂꯥꯝꯗꯦ, ꯆꯥꯅꯤꯡꯉꯦ꯫ ꯍꯣꯏ, ꯆꯥꯊꯣꯛꯑꯣ꯫ ꯂꯐꯣꯏꯁꯦ ꯆꯥꯕꯨ ꯆꯥꯅꯤꯡꯗꯦꯅꯦ, ꯇꯜꯂꯕ꯫ ꯍꯣꯏ, ꯑꯗꯨꯅ ꯑꯝꯇꯪ ꯆꯥꯔ ꯂꯣꯏꯁꯟꯈ꯭ꯔꯣ꯫ ꯍꯥ? ꯑꯗꯨꯝꯇꯪ ꯆꯥꯔ ꯂꯣꯏꯁꯟꯈ꯭ꯔꯣ꯫ ꯑꯩ ꯆꯠꯂꯒꯦ꯫ ꯆꯥꯅꯤꯡꯗꯦ꯫ ꯑꯃꯨꯛ ꯆꯥꯔꯒ ꯇꯣꯛꯑꯁꯤꯔꯥ? ꯑꯣ, ꯑꯗꯨ ꯈꯛꯇꯪ ꯆꯥꯔ ꯂꯣꯏꯁꯜꯂꯣ, ꯑꯗꯨꯒ ꯇꯣꯛꯑꯁꯤ꯫ ꯍꯣꯏ, ꯆꯥꯅꯤꯡꯗꯦꯕ ꯂꯐꯣꯏꯗꯣ꯫ ꯑꯩꯅ ꯚꯤꯗꯤꯑꯣ ꯅꯝꯃꯤꯁꯦ ꯅꯝꯗ꯭ꯔꯁꯨ ꯌꯥꯕꯅꯦꯕ, ꯑꯗꯣ ꯑꯩꯈꯣꯏ ꯃꯥꯒꯤ ꯁꯨꯝ ꯃꯦꯃꯣꯔꯤ ꯑꯣꯏꯍꯧꯅꯕꯅꯦ꯫ ꯀꯔꯤ? ꯍꯧꯖꯤꯛ ꯐꯥꯎꯕ ꯄꯨꯛꯅꯤꯡ ꯑꯁꯨꯛ ꯌꯥꯝ ꯅꯨꯡꯁꯤꯔꯤꯁꯤꯅꯗꯤ ꯍꯌꯦꯡꯋꯥꯏ ꯀꯔꯤ ꯑꯣꯏꯅꯤ? ꯀꯩꯗꯧꯔꯒꯦ? ꯀꯩꯁꯨ ꯇꯧꯗꯤꯌꯦ, ꯏꯃꯥ꯫ ꯀꯩꯁꯨ ꯇꯧꯗꯦ, ꯀꯞꯄꯤ ꯃꯛꯇꯗ꯫ ꯀꯞꯅꯤꯡꯗꯅ ꯀꯞꯄꯤꯅꯦ, ꯑꯉꯥꯡꯅꯤꯅ꯫ ꯑꯣ꯫ ꯅꯪ ꯀꯞꯅꯤꯡꯕꯣꯏꯔꯦ? ꯑꯧ꯫ ꯀꯞꯄꯨꯔꯅꯨ, ꯇꯨꯃꯤꯟ ꯀꯞꯄꯔꯣꯏ, ꯇꯨꯝꯃꯨꯔꯣ꯫ ꯇꯨꯝꯃꯨꯔꯣꯀꯣ꯫ ꯍꯣꯏ꯫ ꯇꯨꯝꯊꯣꯛꯎꯔꯣ꯫ ꯆꯥꯔꯣ, ꯆꯥꯔꯣ, ꯑꯗꯨ ꯆꯥꯕ ꯂꯣꯏꯁꯜꯂꯣ꯫ ꯈꯨꯠꯇ ꯄꯥꯏꯔꯣ, ꯂꯣꯏ ꯂꯣꯏꯁꯜꯂꯣ, ꯅꯠꯇ꯭ꯔꯗꯤ ꯀꯥꯎꯔ ꯂꯩꯔꯅꯤ꯫ ꯑꯩ ꯆꯠꯂꯒꯦꯕ, ꯑꯗꯨ ꯆꯥꯕ ꯂꯣꯏꯍꯧꯔꯒ꯫ ꯍꯣꯏ, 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 ꯆꯠꯂꯗꯣꯏꯔꯣ? ꯍꯥ? ꯆꯠꯂꯗꯣꯏꯔꯣ? ꯆꯠꯂꯒꯦꯕ꯫ ꯏꯃꯥ, ꯑꯗꯨ ꯆꯥꯁꯜꯂꯣ꯫ ꯍꯣꯏ, ꯍꯣꯏ, ꯆꯠꯂꯨꯔꯣ꯫ ꯈꯨꯠꯇꯩꯗꯣ ꯍꯥꯟꯅ ꯆꯥꯁꯟꯈꯣ, ꯑꯗꯨꯒ ꯆꯠꯂꯒꯦ꯫ ꯂꯣꯏ ꯆꯥꯕ ꯌꯥꯏꯗ꯫ ꯀꯩꯁꯨ ꯂꯣꯏ ꯇꯧꯔꯣꯏ꯫ ꯍꯨꯛꯆꯜꯂꯣ꯫ ꯂꯣꯏ ꯍꯨꯛꯆꯟꯈ꯭ꯔꯣ꯫ ꯁꯤꯠꯂꯨꯔꯅꯨ꯫ ꯑꯃꯨꯛ ꯁꯤꯛꯏ, ꯄꯤꯛꯇ꯭ꯔꯨ ꯄꯤꯛꯄꯁꯤꯗ ꯑꯃꯨꯛ ꯁꯤꯛꯏꯁꯦ ꯌꯦꯡꯉꯨ꯫ ꯆꯥꯔꯣ꯫ ꯄꯤꯛꯇꯦꯗ, ꯆꯥꯎꯕꯅꯤ꯫ ꯍꯣꯏ, ꯍꯣꯏ, ꯍꯣꯏ꯫ ꯃꯊꯟꯇ ꯆꯥꯕꯅꯤ꯫ ꯑꯩꯅ ꯀꯩꯅꯣꯝ ꯅꯝꯁꯤꯜꯂꯨꯔꯦ꯫ ꯍꯥ? ꯐꯣꯟꯁꯦ ꯄꯥꯏꯕꯗ ꯀꯩꯅꯣꯝ ꯅꯝꯁꯤꯟꯈ꯭ꯔꯦꯕ꯫ ꯎꯗ꯭ꯔꯕ ꯑꯗꯨꯗꯤ? ꯃꯝꯁꯤꯜꯂꯛꯄ꯫ ꯎꯗ꯭ꯔꯕ ꯍꯥꯏꯕ? ꯎꯏꯌꯦ꯫ ꯑꯣ, ꯆꯥꯁꯜꯂꯨꯗꯅ꯫ ꯐꯔꯦ, ꯐꯔꯦ, ꯇꯨꯝꯃꯣ꯫ ꯅꯪ ꯉꯥꯛꯇꯪ ꯂꯩꯔꯝꯃꯣꯀꯣ꯫ ꯑꯩ ꯁꯣꯝꯗ ꯑꯩꯁꯦ ꯂꯩꯔꯝꯗꯗꯤ ꯑꯩ ꯀꯩꯅꯣ ꯇꯧꯗ꯭ꯔꯤ꯫ ꯇꯨꯝꯗꯧꯔꯤꯅꯤ꯫ ꯍꯣꯏ, ꯍꯣꯏ꯫ ꯑꯩ ꯇꯨꯝꯅꯤꯡꯕꯅ ꯇꯨꯝꯃꯣ, ꯉꯥꯎꯔꯦ꯫ ꯇꯨꯝꯃꯣ, ꯇꯨꯝꯃꯣ, ꯉꯥꯏꯍꯥꯛꯇꯪ ꯇꯨꯝꯃꯣ꯫ ꯑꯍꯤꯡꯁꯨ ꯇꯨꯝꯗꯦ, ꯃꯁꯥꯗ ꯁꯦ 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 ꯐꯨꯖꯟꯖꯗꯅ, ꯑꯗꯒꯤ ꯃꯐꯤ ꯃꯔꯣꯟꯁꯦ ꯂꯣꯏ ꯆꯤꯡꯈꯠꯂꯝꯅꯤ꯫ "ꯏꯃꯥ, ꯐꯨꯅꯣ, ꯅꯥꯗ꯭ꯔꯣ?" ꯍꯥꯏꯔꯁꯨ ꯉꯥꯏꯍꯥꯛ ꯂꯩꯔ ꯇꯨꯃꯤꯟꯅ ꯑꯃꯨꯛ ꯂꯩꯒꯅꯤ, ꯑꯗꯒꯤ ꯑꯃꯨꯛ ꯇꯧꯔꯛꯀꯅꯤ꯫ ꯒ꯭ꯌꯥꯟ ꯑꯃ ꯇꯥꯗꯦ꯫ ꯁꯤꯕꯨ ꯀꯔꯤ ꯂꯥꯏꯅꯥꯅꯣ ꯈꯪꯗꯦ꯫ ꯑꯩꯅ ꯏꯁꯣꯔꯁꯦ ꯅꯤꯟꯗꯥ ꯇꯧꯔꯤꯁꯦ꯫ ꯑꯗꯒꯤ ꯅꯥꯍꯜꯂꯦꯅ ꯈꯜꯂꯁꯨ ꯃꯃꯥꯏ ꯃꯀꯣꯛꯇ ꯀꯗꯥꯏꯗꯒꯤ ꯂꯥꯛꯑꯒ ꯐꯠꯇꯕ ꯋꯥꯗꯣ ꯉꯥꯡꯉꯤꯅꯣꯕ? ꯀꯅꯥꯅꯣ? ꯏꯃꯥꯕꯨ꯫ ꯑꯩꯕꯣ? ꯑꯩ ꯀꯔꯤꯝ ꯉꯥꯡꯗꯦꯅ꯫ ꯍꯣꯏ, ꯍꯧꯖꯤꯛ ꯉꯥꯡꯗ꯭ꯔꯤꯁꯦ ꯁꯨꯃꯥꯏꯅ ꯑꯗꯨꯝ ꯉꯥꯡꯗ꯭ꯔꯗꯤ ꯐꯕ꯫ ꯃꯁꯨꯈꯩꯁꯨ ꯁꯦꯕꯥ ꯇꯧꯕꯗ ꯀꯌꯥ ꯋꯥꯖꯩ꯫ ꯏꯃꯥꯅ ꯁꯨꯝ ꯉꯥꯡꯉꯝꯅꯤꯅ, ꯉꯥꯡꯉꯝꯅꯤꯅ ꯑꯩꯁꯨ ꯙꯞ ꯇꯧꯕꯤꯔꯦ ꯏꯃꯥꯗ꯫ ꯁꯦꯕꯥꯒ ꯇꯧꯕꯤꯅꯨ ꯑꯩ ꯀꯅꯥꯝꯇ꯫ ꯍꯣꯏ꯫ ꯍꯥꯏꯌꯨ꯫ ꯍꯥꯏꯒꯦ, ꯍꯥꯏꯒꯦ꯫ ꯏꯃꯥ ꯑꯗꯨꯝ ꯉꯝꯖꯕ ꯅꯠꯇ꯭ꯔꯣ? ꯉꯝꯖꯩ꯫ ꯉꯝꯖꯩꯌꯦꯕ ꯑꯗꯨꯅꯤ꯫ ꯈꯔꯗꯤ ꯋꯥꯏꯗ꯫ ꯍꯣꯏ, ꯍꯣꯏ꯫ ꯑꯗꯨꯗꯤ ꯑꯍꯜ ꯑꯣꯏꯔꯛꯄꯩꯅꯦ꯫ ꯐꯔꯦ, ꯐꯔꯦ, ꯏꯃꯥ ꯉꯥꯏꯍꯥꯛꯇꯪ ꯂꯩꯔꯝꯃꯨꯀꯣ꯫ ꯂꯩꯔꯝꯒꯦ꯫ ꯅꯪ ꯆꯥꯛ ꯆꯥꯔꯕꯣ? ꯍꯣꯏ, ꯆꯥꯔꯨꯈꯤꯒꯦ꯫ ꯍꯥ? ꯆꯥꯔꯨꯈꯤꯒꯦ꯫ ꯆꯥꯔꯨꯔꯣ꯫ ꯆꯥꯔꯨꯈꯤꯒꯦꯀꯣ꯫ ꯑꯩꯗꯤ ꯆꯥꯔꯕꯣꯏ꯫ ꯂꯩꯔꯝꯃꯨꯀꯣ ꯏꯃꯥ, ꯑꯃꯨꯛ ꯂꯥꯛꯀꯦ꯫ ꯂꯥꯛꯑꯣ, ꯆꯥꯔꯒꯦ꯫ ꯏꯃꯥꯁꯦ ꯃꯇꯣꯝ ꯂꯩꯕ ꯅꯨꯡꯉꯥꯏꯇ꯭ꯔ ꯃꯥꯜꯂꯦ, ꯄꯪꯀꯧꯗ ꯀꯧꯋꯦ꯫ ꯑꯗꯣ ꯑꯩꯁꯦ ꯚꯤꯗꯤꯑꯣꯁꯦ ꯅꯝꯃꯒ ꯊꯝꯕꯤꯔꯝꯒꯦ, ꯑꯗꯨꯒ ꯑꯁꯣꯝ ꯅꯥꯀꯟꯗ ꯑꯩꯁꯦ ꯊꯕꯛ ꯑꯃ ꯇꯧꯔꯤꯒꯦ, ꯑꯝꯇ ꯂꯣꯏꯁꯤꯜꯂꯨꯈꯤꯒꯦ꯫ ꯑꯣ, ꯃꯣꯇꯤ, ꯃꯣꯇꯦꯁꯣꯔꯤ, ꯀꯅꯥ ꯀꯅꯥ ꯆꯥꯛ ꯆꯥꯔꯤꯒꯦ ꯁꯤꯕꯨ? ꯍꯥ? ꯆꯥꯛ ꯆꯥꯕ ꯃꯤ ꯌꯥꯎꯕ꯭ꯔꯣ? ꯀꯅꯥ ꯆꯥꯔꯤꯅꯣ? ꯈꯪꯗꯦ, ꯀꯅꯥꯅꯣ꯫ ꯑꯩ ꯇꯨꯝꯅꯤꯡꯉꯦꯕꯨ ꯇꯜꯗꯤ ꯇꯜꯂꯤꯗ, ꯏꯀꯥꯏꯖꯕꯅ꯫ ꯑꯣ, ꯃꯣꯇꯤ, ꯃꯣꯇꯦꯁꯣꯔꯤ, ꯅꯪ ꯆꯥꯔꯤꯕꯁꯤꯕꯨ ꯀꯅꯥꯒꯤ ꯑꯆꯥꯕꯅꯣ? ꯑꯩ ꯈꯪꯍꯧꯗ꯭ꯔꯦ꯫ ꯀꯕꯣꯛ ꯆꯥꯔꯤꯔꯥ, ꯗꯁꯀꯨꯁ ꯆꯥꯔꯤꯔꯥ, ꯀꯩ ꯆꯥꯔꯤꯅꯣ ꯈꯪꯍꯧꯗ꯭ꯔꯕ ꯑꯩꯅ꯫ ꯅꯠꯇ꯭ꯔꯅꯦ? ꯆꯨꯝꯕꯅꯦ꯫ ꯁꯤ ꯍꯨꯟꯗꯣꯛꯈ꯭ꯔꯒꯦ꯫ ꯇꯨꯝꯃꯒꯦ ꯍꯣꯔꯦꯟ ꯀꯣꯟꯅ꯫ ꯌꯥꯝ ꯄꯛꯑꯦ꯫ ꯇꯨꯝꯗꯦꯅꯦ꯫ ꯇꯨꯝꯕꯖꯥꯠꯂꯥ? ꯈꯪꯗꯦ꯫ ꯍꯥꯡꯗꯣꯛ ꯌꯥꯗ꯭ꯔꯦ꯫ ꯏꯃꯥ ꯏꯄꯦꯝꯃ, ꯍꯥꯡꯗꯣꯛ ꯌꯥꯗ꯭ꯔꯤꯁꯤꯗꯤ꯫ ꯇꯨꯝꯁꯨ ꯇꯨꯝꯃꯝꯃꯣꯏ꯫ ꯁꯤ ꯀꯅꯥ ꯂꯩꯒꯦ? ꯑꯣ, ꯀꯅꯥ ꯂꯩꯒꯦ ꯌꯨꯝꯁꯤꯕꯨ? ꯑꯣ, ꯌꯨꯝꯁꯤ ꯀꯅꯥ ꯂꯩꯕꯤꯕꯅꯣ? ꯑꯝꯇ ꯍꯥꯏꯕꯤꯌꯣ꯫ ꯑꯩ ꯇꯨꯝꯒꯦ ꯇꯧꯕꯅꯤ꯫ ꯍꯥꯡꯗꯣꯛꯄꯤꯔꯛꯇꯦ, ꯈꯨꯝꯂꯥꯛꯇꯦ ꯀꯅꯥꯅꯣ? ꯀꯅꯥꯏ ꯃꯤꯅꯣ ꯍꯧꯖꯤꯛꯀꯤꯗꯨꯕꯨ? ꯑꯩ ꯀꯥꯎꯔ ꯃꯥꯜꯂꯦ꯫ ꯆꯥꯛꯁꯤ ꯁꯥꯏꯕꯗꯅꯦ ꯌꯥꯝ ꯋꯥꯏꯑꯦꯕ ꯑꯩꯗꯤ, ꯍꯥꯎꯗꯤ ꯍꯥꯎꯋꯦꯕ꯫ ꯑꯗꯨꯅ ꯆꯥꯒꯦ ꯇꯧꯕ ꯇꯨꯝꯃꯝꯃꯦ꯫ ꯊꯤꯔꯝꯗ꯭ꯔꯦꯕ꯫ ꯑꯣ ꯃꯣꯃꯣ! ꯑꯣ ꯏꯃꯥꯒꯤ ꯃꯣꯃꯣ! ꯏꯆꯥꯕꯨ ꯀꯗꯥꯏ ꯂꯩꯒꯦ? ꯑꯝꯇ ꯂꯥꯛꯄꯤꯌꯨꯗ ꯅꯪꯕꯨ, ꯑꯩ ꯌꯥꯝ ꯋꯥꯔꯦ꯫ ꯀꯩꯅꯣꯅꯦꯍꯦ, ꯐꯨꯔ ꯐꯅꯤ꯫ ꯐꯨꯔꯤ ꯐꯨꯔꯣꯏꯗꯧꯗ꯫ ꯃꯣꯇꯦ! ꯑꯣ ꯃꯣꯇꯦ! ꯃꯣꯇꯦꯁꯣꯔꯤ! ꯃꯣꯃꯣ ꯀꯥꯏ ꯆꯠꯈꯤꯒꯦ? ꯑꯩꯈꯣꯏ ꯌꯨꯝꯗ ꯂꯩꯕ꯭ꯔꯣ? ꯂꯩꯔꯝꯒꯗꯧ ꯃꯥꯜꯂꯤ, ꯈꯪꯗꯦꯗ, ꯀꯩꯗꯧꯔꯤꯅꯦ, ꯃꯥ ꯄꯪꯆꯠ ꯆꯠꯂꯤ꯫ ꯍꯟꯗꯣꯛꯀꯦ, ꯀꯩꯅꯣꯝ ꯇꯩꯌꯦ, ꯑꯗꯨ ꯍꯟꯗꯣꯛꯀꯦ ꯇꯧꯕ꯫ ꯕ꯭ꯔꯁꯁꯨ ꯄꯛꯑꯝꯗ꯭ꯔꯦ꯫ ꯑꯃ ꯁꯤꯖꯤꯟꯅꯔꯝꯃꯦ꯫ ꯑꯣ, ꯃꯣꯇꯦ꯫ ꯍꯥꯎ꯫ ꯅꯪ ꯀꯥꯏ ꯆꯠꯂꯨꯒꯦ? ꯑꯩ ꯂꯩꯌꯦ꯫ ꯍꯥ? ꯑꯩ ꯂꯩꯌꯦ꯫ ꯀꯥꯏ ꯆꯠꯂꯨꯒꯦ ꯍꯥꯏꯔꯒ ꯑꯩ ꯂꯩꯌꯦ꯫ ꯑꯩ ꯀꯩꯁꯨꯝ ꯆꯠꯇꯦ꯫ ꯍꯣꯏ, ꯂꯩꯌꯨ, ꯂꯩꯌꯨ꯫ ꯆꯥꯛꯇꯤ? ꯆꯥꯛꯇꯤ ꯉꯁꯥꯏꯅ ꯆꯥꯔꯦ꯫ ꯇꯨꯝꯃꯨꯔꯣꯗꯅ ꯑꯗꯨꯗꯤ꯫ ꯇꯨꯝꯕ ꯌꯥꯗ꯭ꯔꯣ? ꯅꯨꯡꯊꯤꯟꯅꯦ, ꯅꯨꯡꯊꯤꯟ ꯍꯧꯖꯤꯛꯁꯦ꯫ ꯇꯨꯝꯃꯣ꯫ ꯇꯨꯝꯃꯣꯏ꯫ ꯇꯨꯝꯃꯣꯏꯌꯦ? ꯋꯥꯠꯂꯤ ꯃꯇꯝ ꯇꯨꯝꯒꯗꯕ꯫ ꯑꯣ, ꯌꯥꯝ ꯍꯩꯅꯦ ꯑꯗꯨꯗꯤ꯫ ꯍꯣꯏ꯫ ꯀꯔꯤ ꯇꯨꯝꯃꯤꯅꯣ? ꯇꯨꯝꯗꯦ꯫ ꯉꯁꯤꯁꯦ ꯉꯟꯇꯥꯅ ꯊꯕꯛ ꯆꯠꯊꯣꯔꯛꯑꯦ, ꯍꯜꯂꯛꯑꯦ, ꯑꯗꯒꯤ, ꯀꯩ ꯍꯥꯏꯅꯤ, ꯌꯨꯝꯒꯤ ꯊꯕꯛ ꯈꯔ ꯂꯣꯏꯁꯜꯂꯦ꯫ ꯏꯁꯤꯡ ꯆꯦꯟꯊꯐꯝꯒꯨꯝꯕ ꯈꯔ ꯁꯦꯝꯃꯦꯕ꯫ ꯍꯥ? ꯏꯁꯤꯡ ꯆꯦꯟꯊꯐꯝꯗꯣ꯫ ꯁꯦꯝꯃꯤꯕ? ꯁꯦꯝꯃꯦ, ꯐꯖꯅ ꯆꯦꯟꯊꯔꯛꯅꯕ꯫ ꯑꯗꯒꯤ ꯑꯃꯨꯛ ꯅꯣꯡ ꯇꯥꯁꯜꯂꯛꯑꯦ꯫ ꯏꯁꯤꯡ ꯌꯥꯝ ꯆꯦꯟꯊꯕꯣꯏꯌꯦ? ꯆꯦꯟꯊꯩꯌꯦ꯫ ꯌꯥꯝ ꯆꯥꯎꯕ ꯅꯪ ꯌꯨꯝꯁꯤꯕꯣ? ꯍꯣꯏ, ꯆꯥꯎꯋꯦ꯫ ꯏꯃꯥꯒꯤ ꯌꯨꯝꯅꯦ꯫ ꯑꯗꯒꯤ ꯅꯣꯡ ꯇꯥꯁꯜꯂꯛꯑꯦ꯫ ꯅꯣꯡ ꯇꯥꯁꯜꯂꯛꯄꯗꯗꯤ ꯑꯩꯁꯦ ꯁꯪꯒꯣꯏꯗ ꯂꯩꯔꯦ, ꯃꯃꯥꯡꯗ꯫ ꯅꯣꯡ ꯇꯥꯔꯝꯅꯤꯅ꯫ ꯑꯗꯒꯤ ꯅꯣꯡ ꯇꯥꯕ ꯈꯔ ꯍꯥꯡꯉꯛꯄꯗ ꯏꯔꯨꯖꯊꯣꯛꯑꯦ꯫ ꯑꯗꯨꯒ ꯏꯁꯤꯡ ꯃꯔꯛꯇꯅꯦ ꯑꯩꯅ ꯆꯐꯨ ꯆꯐꯨ ꯂꯥꯛꯏꯁꯦ꯫ ꯍꯧꯖꯤꯛꯁꯨ ꯑꯗꯨꯝ ꯂꯩ ꯌꯥꯗ꯭ꯔꯣ? ꯏꯁꯤꯡ ꯌꯥꯝ ꯂꯩꯔꯤꯌꯦ ꯃꯄꯥꯟ ꯃꯊꯛꯇ꯫ ꯏꯁꯤꯡ ꯌꯥꯝ ꯂꯩꯌꯦ? ꯑꯥꯎ, ꯁꯨꯃꯥꯡꯗ꯫ ꯁꯨꯃꯥꯡꯗ? ꯑꯗꯒꯤ ꯌꯨꯝꯗ ꯂꯥꯛꯑꯦ, ꯈꯣꯡ ꯈꯨꯠ ꯑꯃꯨꯛ ꯍꯥꯝꯗꯣꯛꯑꯦ, ꯌꯨꯝ ꯃꯥꯡꯒꯣꯟ ꯌꯧꯔꯛꯑꯒ꯫ ꯑꯗꯩ ꯈꯣꯡ ꯈꯨꯠ ꯍꯥꯝꯗꯣꯛꯑꯒ ꯑꯩꯈꯣꯏ ꯃꯥꯅ ꯑꯗꯨꯝ ꯀꯧꯔꯝꯃꯤꯅꯦ꯫ ꯂꯣꯏꯔꯦ, ꯉꯁꯥꯏꯗꯒꯤ ꯑꯩꯗꯤ ꯈꯔ ꯉꯟꯅ ꯑꯗꯨꯝ ꯊꯣꯛꯑꯦ ꯉꯁꯤꯁꯦ꯫ ꯑꯩꯅ ꯀꯧꯕꯗꯤ ꯅꯪ ꯇꯥꯁꯨ ꯇꯥꯗꯅ꯫ ꯃꯃꯥꯡ ꯂꯩꯔꯗꯤ ꯀꯃꯥꯏꯅ ꯇꯥꯗꯣꯏꯅꯣ? ꯍꯣꯏ, ꯇꯥꯗꯕꯣꯏꯌꯦ꯫ ꯑꯗꯨ ꯉꯁꯥꯏ, ꯑꯩ ꯉꯁꯥꯏ ꯊꯣꯛꯄꯗꯣ 12 ꯇꯥꯗ꯭ꯔꯤꯉꯩꯗꯒꯤ, ꯍꯦꯛ ꯍꯜꯂꯛꯄꯒ ꯑꯗꯨꯝ ꯊꯣꯛꯑꯕꯅꯤ, 12 ꯇꯥꯗ꯭ꯔꯤꯉꯩꯗꯒꯤ ꯉꯟꯇꯥꯅ ꯊꯕꯛ ꯆꯠꯊꯣꯛꯎꯔꯒ꯫ ꯑꯗꯨꯒ ꯀꯩꯅꯣ ꯇꯧꯔꯦ, ꯃꯗꯨꯗꯒꯤꯅ ꯑꯩꯈꯣꯏ ꯃꯥꯅ ꯍꯧꯖꯤꯛꯐꯥꯎꯗ ꯀꯧꯔꯝꯗꯣꯏꯁꯦ, ꯍꯧꯖꯤꯛꯇꯤ ꯄꯨꯡ 3:30 ꯇꯥꯔꯦꯕ꯫ ꯀꯧꯔꯝꯗꯣꯏꯁꯦ ꯃꯇꯣꯝꯗ ꯈꯜꯂꯨꯕꯗ ꯁꯨꯝ ꯅꯨꯡꯉꯥꯏꯇꯕ, ꯄꯨꯛꯅꯤꯡꯒꯁꯦ ꯁꯨꯝ ꯅꯨꯡꯁꯤꯕ꯫ ꯑꯗꯣ ꯇꯤꯛ ꯇꯤꯛ ꯀꯜꯂꯗꯤ ꯐꯕ, ꯁꯣꯜꯂꯒꯅ ꯍꯦꯜꯂꯦꯕ ꯄꯨꯛꯅꯤꯡ ꯅꯨꯡꯁꯤꯕꯁꯦ, ꯏꯃꯥ ꯁꯣꯟꯕ ꯃꯤꯅ꯫ ꯃꯥꯅꯦ, ꯃꯥꯅꯦ꯫ ꯑꯗꯨꯗꯅꯦ ꯑꯩꯅ ꯅꯪꯕꯨ ꯌꯥꯝ ꯁꯣꯜꯂꯕ꯭ꯔꯥꯅꯦ? ꯁꯣꯜꯂꯤ꯫ ꯏꯃꯥ, ꯀꯩꯒꯤꯅꯣ? ꯁꯣꯜꯂꯤꯅꯤꯗ꯫ ꯂꯥꯌꯦꯡꯉꯨꯗꯅ ꯑꯗꯨꯗꯤ꯫ ꯏꯃꯥ ꯂꯥꯌꯦꯡꯉꯔꯣꯏ꯫ ꯍꯣꯏꯅꯦ꯫ ꯁꯣꯜꯂꯗꯕꯅꯤ ꯁꯤꯗꯤ, ꯁꯤꯗ꯭ꯔꯤꯐꯥꯎ ꯑꯗꯨꯝ ꯁꯨꯃꯥꯏꯅ ꯁꯣꯜꯂ ꯁꯤꯈ꯭ꯔꯗꯕꯅꯤ꯫ ꯁꯤꯗꯒꯤ ꯍꯦꯟꯅ ꯁꯣꯟꯖꯜꯂꯛꯇꯕ ꯑꯗꯨꯃꯥꯏꯅ꯫ ꯅꯪ ꯁꯣꯜꯂꯗꯤ ꯑꯩꯈꯣꯏꯗꯤ ꯌꯥꯝ ꯇꯟꯅꯦꯕ, ꯑꯗꯨꯅꯅꯦ꯫ ꯍꯣꯏ꯫ ꯀꯜꯂꯗꯤ ꯐꯩꯗꯅ꯫ ꯁꯤꯗꯒꯤ ꯍꯦꯟꯅ ꯁꯣꯟꯖꯜꯂꯛꯀꯅꯨꯅꯅꯦ, ꯁꯣꯟꯖꯟꯗꯕ ꯑꯣꯏꯌꯨꯅ ꯕꯣꯔ ꯄꯤꯔꯝꯃꯣ꯫ ꯁꯠ ꯁꯠ ꯁꯣꯟꯖꯟꯗꯕ ꯑꯣꯏꯌꯨꯀꯣ꯫ ꯑꯣꯏꯖꯒꯦ, ꯏꯃꯥ꯫ ꯑꯩ ꯇꯨꯝꯅꯤꯡꯉꯦ꯫ ꯑꯗꯨꯅ ꯁꯨꯝ ꯄꯨꯛꯅꯤꯡꯗꯣ ꯅꯨꯡꯁꯤꯕ, ꯀꯞꯅꯤꯡꯕ ꯐꯥꯎꯔꯛꯑꯦꯕ, ꯄꯦꯟꯗꯕ ꯃꯌꯥꯝ ꯑꯃ꯫ ꯑꯩꯁꯦ ꯂꯩꯔꯝꯗꯗꯤ ꯏꯃꯥꯁꯦ꯫ ꯍꯥ? ꯑꯩꯁꯦ ꯂꯩꯔꯝꯗꯗꯤ ꯏꯃꯥꯁꯦ ꯅꯍꯥꯟꯅ ꯀꯩꯗꯧꯔꯝꯅꯤ? ꯀꯩꯗꯧꯔꯝꯗꯣꯏꯕ? ꯈꯪꯗꯦ꯫ ꯀꯔꯤ ꯆꯥꯅꯤ? ꯃꯣꯏꯗꯤ ꯑꯍꯥꯎ ꯑꯍꯥꯎ ꯆꯥꯔꯤ ꯉꯥꯛꯇꯅꯤ, ꯃꯣꯏ ꯃꯌꯥꯝ ꯂꯣꯏꯅꯃꯛ꯫ ꯑꯗꯨꯅ ꯉꯁꯤꯗꯤ ꯄꯨꯛꯅꯤꯡꯁꯦ ꯌꯥꯝ ꯅꯨꯡꯁꯤꯕ꯫ ꯀꯩꯗꯧꯔꯒꯦꯕ ꯅꯪꯕꯨ? ꯀꯩꯁꯨ ꯇꯧꯗꯦ, ꯁꯣꯝꯗ ꯉꯥꯛꯇꯪ ꯀꯞꯄꯨꯈꯤꯒꯦ, ꯏꯃꯥ ꯑꯗꯨꯝ ꯇꯨꯃꯤꯟꯅ ꯂꯩꯔꯝꯃꯣ꯫ ꯀꯞꯄꯨꯅꯨ, ꯑꯩ ꯂꯥꯡꯒꯅꯨ꯫ ꯀꯞꯄ ꯌꯥꯔꯣꯏ꯫ ꯑꯁꯣꯝ ꯆꯠꯂꯒꯦ꯫ ꯂꯩꯔꯝꯃꯨꯀꯣ, ꯑꯗꯨꯝ ꯑꯁꯣꯝꯗꯩ ꯂꯥꯎꯅꯁꯤ꯫ ꯅꯥꯗꯅꯤ ꯀꯞꯄꯗꯤ꯫ ꯑꯩꯁꯦ ꯇꯨꯃꯤꯟꯅ ꯚꯤꯗꯤꯑꯣꯁꯦ ꯅꯝꯃ ꯊꯅꯝꯃꯤꯅꯦ꯫ ꯏꯃꯥ ꯑꯗꯨꯝ ꯂꯩꯌꯨꯀꯣ꯫ ꯂꯩꯒꯦ꯫ ꯅꯪꯕꯨ ꯀꯥꯏ ꯂꯩꯒꯦ? ꯈꯪꯗꯦꯅꯦ꯫ ꯑꯩ ꯁꯤ ꯂꯩꯌꯦ꯫ ꯍꯥ? ꯑꯩ ꯁꯤꯗ ꯂꯩꯌꯦꯕ꯫ ꯂꯩꯌꯨ, ꯂꯩꯌꯨ, ꯑꯗꯨꯝ ꯂꯩꯌꯨ꯫ ꯑꯍꯥꯎꯕ ꯑꯃ ꯆꯥꯒꯦ ꯇꯧꯕ, ꯑꯃꯠꯇ ꯑꯍꯥꯎꯕ ꯆꯥ ꯉꯝꯗ꯭ꯔꯦ ꯑꯩ꯫ ꯀꯩꯅꯣꯝ ꯇꯧꯋꯦ꯫ ꯃꯣꯏꯅ ꯑꯍꯥꯎ ꯆꯥꯔꯒꯅꯦ, ꯇꯥꯕ꯭ꯔꯣ ꯏꯃꯥ? ꯃꯣꯏꯅ ꯑꯍꯥꯎ ꯆꯥꯔꯒꯅꯦ ꯏꯃꯥꯗ ꯄꯤꯖꯔꯛꯇꯕꯗꯣ ꯑꯩ ꯌꯥꯝ ꯁꯥꯎꯅꯤꯡꯕ꯫ ꯑꯍꯥꯎꯕꯕꯨ ꯆꯥꯗꯦꯗ ꯑꯩꯗꯤ꯫ ꯍꯥꯎꯇꯕ ꯉꯥꯛꯇ꯫ ꯍꯥ? ꯏꯃꯥ ꯅꯠꯇꯦ, ꯃꯣꯏ ꯃꯌꯥꯝꯅꯦ꯫ ꯍꯥꯎꯇꯕ ꯉꯥꯛꯇ ꯆꯥꯔꯤꯌꯦ ꯍꯧꯖꯤꯛ꯫ ꯑꯗꯨꯅꯅꯦ ꯑꯩ ꯆꯥꯅꯤꯡꯗ꯭ꯔꯤꯕ꯫ ꯒꯨꯂꯥ ꯆꯥꯅꯤꯡꯕ꯭ꯔꯣ ꯏꯃꯥ? ꯍꯥ? ꯒꯨꯂꯥ꯫ ꯂꯩꯕ꯭ꯔꯣ? ꯒꯨꯂꯥ ꯂꯩꯌꯦ꯫ ꯆꯥꯒꯦ ꯄꯤꯔꯛꯑꯣ꯫ ꯆꯥꯁꯤ ꯉꯥꯏꯈꯣ, ꯑꯩ ꯂꯧꯔꯨꯈꯤꯒꯦ, ꯀꯞ, ꯀꯩꯅꯣ, ꯄ꯭ꯂꯦꯠꯀ ꯆꯥꯃꯁꯀ ꯂꯧꯔꯨꯈꯤꯒꯦ꯫ ꯑꯩ ꯆꯥꯒꯦ ꯇꯧꯕꯅꯦ꯫ ꯑꯩꯈꯣꯏ ꯃꯥꯒꯤ ꯁꯤꯗ ꯈꯥꯔꯤꯁꯦ ꯈꯔ ꯋꯥꯡꯕꯅꯤꯅ ꯑꯩꯅ ꯂꯥꯝꯕ ꯈꯣꯠꯄꯁꯦ ꯈꯔ ꯅꯨꯡꯉꯥꯏꯇꯕ꯫ ꯑꯩꯅ ꯈꯟꯕꯅ ꯀꯥꯡꯊꯣꯟ ꯑꯃ ꯂꯩꯔꯒ ꯀꯥꯡꯊꯣꯟꯗꯨꯗ ꯑꯗꯨꯝ ꯐꯤꯛꯁ ꯇꯧꯔꯒ ꯍꯥꯏꯒꯠ ꯍꯥꯏꯗ ꯇꯧꯒꯦ ꯇꯧꯕꯅꯦ꯫ ꯑꯗꯨꯁꯨ ꯃꯌꯥꯝ ꯇꯣꯍꯩꯗꯦ ꯍꯥꯏꯕꯤꯔꯛꯑꯕꯅꯤꯅ ꯑꯩꯁꯦ ꯑꯗꯨꯃꯁꯨ ꯂꯩꯇ꯭ꯔꯦ꯫ ꯑꯗꯨꯒ ꯁꯤ ꯀꯅꯥ ꯇꯧꯍꯩꯗꯦ ꯍꯥꯏꯕ? ꯇꯣꯍꯩꯗꯦ ꯍꯥꯏꯌꯦ, ꯑꯍꯜ ꯑꯣꯏꯔꯒꯅꯦ ꯀꯥꯡꯊꯣꯟ꯫ ꯀꯥꯡꯊꯣꯟ ꯊꯥꯡꯕ ꯃꯤ ꯄꯪꯊꯥꯡ ꯊꯥꯡꯗꯥꯏꯅꯦ? ꯊꯥꯡꯕ ꯅꯠꯇꯦꯗ, ꯑꯩꯅ ꯁꯦꯝꯒꯦ ꯇꯧꯕ ꯀꯥꯡꯊꯣꯟ ꯑꯃ꯫ ꯑꯗꯨꯗ ꯁꯤꯒꯤꯁꯤꯗꯤ ꯈꯔ ꯋꯥꯡꯉꯦꯕ꯫ ꯁꯤꯁꯦ ꯃꯣꯃꯣꯅ ꯁꯦꯝꯃꯤꯁꯦ ꯌꯥꯝ ꯋꯥꯡꯃꯟꯈ꯭ꯔꯦꯕ꯫ ꯑꯗꯨꯅ ꯁꯤꯗꯤ ꯃꯣꯃꯣ ꯂꯩꯕ꯭ꯔꯣ? ꯃꯣꯃꯣ ꯂꯩꯇꯦ꯫ ꯀꯥꯏ ꯆꯠꯈ꯭ꯔꯦ? ꯑꯣꯐꯤꯁ ꯆꯠꯈꯤ, ꯐꯣꯟ ꯇꯧꯔꯛꯑꯝꯕꯅꯦ ꯃꯥꯁꯨ꯫ ꯏꯃꯥ ꯉꯥꯏꯈꯣ, ꯏꯃꯥ, ꯑꯩ ꯆꯥꯃꯁꯀ ꯄ꯭ꯂꯦꯠꯀ ꯂꯧꯔꯨꯈꯤꯒꯦꯀꯣ꯫ ꯀꯔꯤꯒꯤ ꯐꯣꯟꯅꯣ ꯃꯥꯗꯤ? ꯁꯨꯝ ꯀꯃꯥꯏꯅ ꯇꯧꯔꯤꯒꯦꯅ ꯇꯧꯔꯛꯄ꯫ ꯑꯦ, ꯑꯩꯈꯣꯏ ꯃꯣꯃꯣꯔꯣ? ꯑꯩꯈꯣꯏ ꯃꯣꯃꯣꯗꯨꯕꯨ ꯉꯥꯎꯔꯤꯕ꯭ꯔꯣ, ꯐꯩꯔꯤꯕ꯭ꯔꯣ? ꯌꯥꯝ ꯐꯔꯕꯣꯏ ꯃꯥꯗꯤ꯫ ꯐꯔꯦ, ꯐꯔꯦ, ꯐꯔꯁꯅꯨ꯫ ꯑꯩ ꯀꯔꯤꯝ ꯆꯥꯅꯤꯡꯗꯦ ꯍꯧꯖꯤꯛꯇꯤ꯫ ꯁꯨꯡꯆꯥ ꯆꯥꯔꯣꯏꯗꯧꯔꯤ ꯑꯩꯅ꯫ ꯑꯩ ꯆꯥꯅꯤꯡꯗꯕ ꯑꯗꯨꯅꯅꯤ꯫ ꯆꯩꯔꯛꯀꯗ꯭ꯔꯥ ꯈꯪꯗꯦꯗ, ꯆꯥꯗꯦꯅ꯫ ꯆꯩꯔꯛꯀꯗ꯭ꯔꯣ? ꯑꯣ, ꯃꯤ ꯆꯩꯒꯟꯕꯣ? ꯀꯅꯥꯅꯣ? ꯑꯩ ꯆꯩꯗꯦ꯫ ꯆꯥꯛ ꯂꯥꯝꯃꯦꯅ ꯆꯥꯕꯩ ꯋꯥꯅꯤꯗ꯫ ꯅꯥꯕꯒ ꯅꯠꯇꯦꯗ ꯑꯩꯗꯤ꯫ ꯁꯨꯡꯅꯥ ꯅꯥꯗꯦ ꯑꯩ꯫ ꯁꯤꯕꯗ ꯉꯥꯏꯔꯦ꯫ ꯑꯣ, ꯁꯤꯕꯗꯤ ꯄꯜꯂꯤ ꯃꯥꯗꯤ꯫ ꯀꯅꯥꯏ ꯃꯆꯥꯅꯣ ꯅꯪꯕꯨ? ꯁꯤ ꯂꯥꯛꯑꯣ, ꯇꯨꯝꯃꯁꯦ꯫ ꯇꯨꯝꯈꯤꯔꯣꯏꯔꯥ? ꯇꯨꯝꯕ ꯇꯥꯔꯦꯗꯅ꯫ ꯑꯣ, ꯇꯨꯝꯃꯁꯤ ꯂꯥꯛꯑꯣ, ꯃꯍꯥꯚꯥꯕꯤ꯫ ꯑꯩ ꯍꯥꯏꯐꯝ ꯈꯪꯗꯦ, ꯀꯔꯤ ꯀꯧꯗꯣꯏꯅꯣ? ꯑꯣ, ꯚꯥꯕꯤ, ꯑꯩ ꯇꯨꯝꯃꯒꯦ ꯇꯧꯕ꯫ ꯉꯥꯏꯈꯣ, ꯒꯨꯂꯥ ꯄꯨꯔꯛꯈꯤꯒꯦ꯫ ꯍꯥ? ꯒꯨꯂꯥ ꯄꯨꯔꯛꯈꯤꯒꯦ, ꯂꯩꯔꯝꯃꯣ꯫ ꯀꯔꯤ? ꯒꯨꯂꯥ ꯆꯥꯁꯦ, ꯂꯩꯔꯝꯃꯣ꯫ ꯒꯨꯂꯥ ꯂꯩꯕ꯭ꯔꯣ? ꯑꯧ꯫ ꯆꯥꯔꯒꯦ, ꯄꯤꯔꯛꯑꯣ ꯑꯗꯨꯗꯤ꯫ ꯉꯥꯏꯈꯣ꯫ ꯍꯥꯎꯖꯥꯠꯅꯤ ꯒꯨꯂꯥꯗꯨꯗꯤ꯫ ꯍꯥꯎꯋꯦ, ꯍꯥꯎꯋꯦ꯫ ꯀꯅꯥꯅ ꯄꯤꯖꯔꯛꯏ? ꯀꯅꯥꯅ ꯄꯤꯔꯛꯀꯦ? ꯑꯣ, ꯅꯍꯥꯟ ꯒꯨꯂꯥ ꯏꯆꯦ ꯑꯃ ꯂꯥꯛꯄꯗꯣ, ꯒꯨꯂꯥ ꯌꯣꯟꯕꯤ ꯃꯥꯅ꯫ ꯍꯥ? ꯒꯨꯂꯥ ꯌꯣꯟꯕꯤ ꯏꯆꯦ ꯑꯃ ꯂꯥꯛꯑꯝꯃꯦꯕ꯫ ꯑꯣ, ꯃꯤ ꯂꯩꯖꯥꯠ ꯑꯣꯏꯔꯦ꯫ ꯀꯅꯥꯅꯣꯅꯦ? ꯏꯔꯥꯡꯐꯝꯗ ꯂꯩꯕ꯭ꯔꯣ? ꯍꯥ? ꯏꯔꯥꯡꯐꯝ ꯂꯩꯕ꯭ꯔꯥ ꯍꯥꯏꯕ? ꯑꯣ, ꯀꯅꯥꯏ ꯃꯆꯥꯅꯣ? ꯉꯥꯏꯈꯣꯀꯣ ꯏꯃꯥ, ꯀꯔꯝ ꯇꯧꯁꯤꯒꯦ ꯑꯩꯁꯦ? ꯁꯤ ꯁꯨꯝ ꯊꯥꯡꯗꯣꯛꯀꯦ꯫ ꯌꯥꯔꯦ, ꯌꯥꯔꯦ, ꯌꯥꯝ ꯅꯣꯝꯃꯟꯈ꯭ꯔꯦ, ꯋꯥꯔꯝꯃꯅꯤ꯫ ꯑꯣ, ꯍꯣꯏ, ꯍꯣꯏ꯫ ꯑꯗꯨꯅ ꯋꯥꯕ ꯌꯥꯄꯣꯟꯇꯦꯗ, ꯑꯍꯜ ꯑꯣꯏꯔꯀꯥꯟꯗ꯫ ꯌꯥꯔꯦꯀꯣ꯫ ꯆꯨꯁꯜꯂꯁꯨ ꯕꯦꯔꯥ ꯀꯥꯅꯦꯕ꯫ ꯀꯥꯗꯣꯏꯅꯤ꯫ ꯁꯔꯨꯒ ꯇꯦꯛꯑꯗꯤ ꯀꯅꯥꯅ ꯇꯧꯕꯤꯅꯤ? ꯀꯣ? ꯑꯗꯨꯅꯤ꯫ ꯁꯦ, ꯏꯃꯥ, ꯁꯦ꯫ ꯀꯥꯊꯣꯛꯑꯣ꯫ ꯑꯩ ꯆꯥꯕꯕꯨ ꯈꯨꯠ ꯄꯥꯏꯔꯛꯀꯅꯨ, ꯈꯨꯠ ꯄꯥꯏꯔꯛꯀꯅꯨ꯫ ꯀꯔꯤꯅꯣ ꯁꯤꯕꯨ? ꯒꯨꯂꯥꯅꯦ, ꯏꯃꯥ, ꯍꯧꯖꯤꯛꯇ ꯒꯨꯂꯥ ꯆꯥꯒꯦꯗꯅꯦ꯫ ꯃꯥ, ꯅꯪ ꯒꯨꯂꯥ ꯑꯃꯨꯛ ꯂꯩꯔꯛꯏꯔꯣ? ꯍꯣꯏ, ꯍꯣꯏ꯫ ꯆꯥꯔꯒꯦ꯫ ꯈꯨꯠ ꯂꯧꯊꯣꯛ, ꯈꯨꯠ ꯂꯧꯊꯣꯛ, ꯈꯨꯠꯅ ꯄꯥꯏꯕ ꯌꯥꯔꯣꯏ꯫ ꯈꯤꯇꯪ ꯄꯤꯌꯨ, ꯌꯥꯝ ꯏꯃꯥꯒꯤꯅꯦ, ꯂꯧꯔꯣ꯫ ꯈꯨꯠꯅ ꯄꯥꯏꯕ ꯌꯥꯔꯣꯏꯕ, ꯈꯨꯠꯇꯣ ꯊꯝꯃꯣ ꯃꯈꯥꯗ꯫ ꯑꯩ ꯏꯜꯂꯛꯀꯦ꯫ ꯃꯈꯥ, ꯑꯗꯨꯗꯤ ꯊꯥꯡꯒꯠꯂꯛꯏꯅꯦ꯫ ꯏꯃꯥꯅ ꯄꯥꯏꯕ ꯌꯥꯔꯣꯏꯌꯦ ꯁꯦ꯫ ꯅꯈꯨꯠꯇꯣ ꯊꯥꯗꯈ꯭ꯔꯣ꯫ ꯆꯥꯔꯒꯦ꯫ ꯑꯩ ꯏꯜꯂꯛꯀꯦ꯫ ꯏꯜꯂꯛꯀꯅꯨ, ꯆꯥꯅꯤꯡꯗꯦ꯫ ꯆꯥꯕꯅ ꯍꯥꯎꯋꯦ꯫ ꯁꯦ, ꯑꯩ ꯇꯧꯒꯦꯁꯦ, ꯑꯥ ꯀꯥꯊꯣꯛ꯫ ꯈꯨꯠꯇꯣ ꯌꯥꯔꯔꯣꯏꯕ, ꯏꯃꯥ꯫ ꯀꯩꯗꯧꯔꯒꯦ? ꯈꯨꯠ ꯀꯩꯗꯧꯔꯒꯦ? ꯁꯦ, ꯁꯦ, ꯈꯨꯠꯁꯦ ꯁꯨꯃꯥꯏꯅ꯫ ꯌꯥꯝ ꯃꯣꯠꯄ꯭ꯔꯣ? ꯁꯦ, ꯁꯦ, ꯃꯣꯠꯄ ꯅꯠꯇꯤꯌꯦ, ꯄꯥꯏꯕ ꯌꯥꯔꯣꯏꯕ꯫ ꯀꯩꯅꯣ ꯇꯧꯋꯦ꯫ ꯑꯦ, ꯀꯥꯊꯣꯛꯑꯣ꯫ ꯒ꯭ꯔꯣꯡ ꯒ꯭ꯔꯣꯡ ꯂꯥꯎꯋꯦ꯫ ꯆꯥꯕ ꯌꯥꯔꯣꯏ ꯑꯩ ꯁꯤꯗꯤ꯫ ꯌꯥꯅꯤꯌꯦ, ꯌꯥꯅꯤ, ꯌꯥꯔꯦ꯫ ꯄꯪꯉꯤꯕ꯫ ꯄꯪꯗꯦ꯫ ꯍꯥꯎꯇ꯭ꯔꯥ? ꯑꯗꯣ ꯑꯍꯥꯎꯕꯗꯣ꯫ ꯍꯥꯎꯋꯦ, ꯍꯥꯎꯋꯦ꯫ ꯑꯩ ꯆꯥꯔꯦꯀꯣ꯫ ꯃꯆꯦꯠ ꯑꯃꯈꯛꯇꯪꯒ ꯂꯩꯔꯤ, ꯄꯤꯖꯔꯣ꯫ ꯑꯩ ꯌꯥꯝ ꯆꯥꯏ꯫ ꯍꯥꯎꯃꯟꯗꯨꯗ ꯆꯥꯊꯣꯛꯄ꯫ ꯁꯤꯒꯤ ꯒꯨꯂꯥꯁꯦ ꯍꯥ? ꯈꯔ ꯆꯥꯎꯕꯗꯨꯅꯦꯕ꯫ ꯒꯨꯂꯥ ꯃꯅꯤꯄꯨꯔꯗ ꯁꯥꯕ ꯃꯆꯥꯗꯨꯗꯒꯤ ꯈꯤꯇꯪ ꯆꯥꯎꯈꯠꯄ꯫ ꯍꯣꯏ꯫ ꯁꯤ ꯑꯃꯗ ꯂꯨꯄꯥ 10 10 ꯆꯤꯡꯉꯦ꯫ ꯑꯗꯣ ꯑꯩꯈꯣꯏ ꯃꯥꯁꯦ ꯀꯌꯥ ꯆꯥ ꯉꯝꯗꯣꯏꯅꯣ ꯈꯪꯗꯦ꯫ ꯑꯃꯈꯛꯇꯪ꯫ ꯇꯨꯃꯤꯟ ꯂꯩꯔꯦ, ꯄꯩꯁꯥ ꯄꯥ ꯄꯥ ꯆꯠꯂꯤꯁꯤꯕꯨ꯫ ꯅꯠꯇꯦꯗ, ꯃꯣꯏꯗ ꯍꯥꯏꯕ ꯃꯌꯥꯝꯅ ꯂꯩꯒꯦ ꯍꯥꯏꯔꯗꯤ ꯃꯃꯜ ꯈꯪꯗꯗꯤ ꯀꯃꯥꯏꯅ ꯇꯧꯅꯤ? ꯍꯥꯎꯕꯗꯣ꯫ ꯑꯗꯨꯒꯤꯅꯦꯕ, ꯑꯗꯨꯒꯤꯗꯃꯛꯇꯅꯤꯗ, ꯏꯃꯥ꯫ ꯃꯌꯥꯝꯗ ꯅꯪꯗꯤ ꯇꯥꯛꯄꯤꯕ꯫ ꯆꯥꯛ ꯆꯥꯔꯕꯣ? ꯆꯥꯔꯦ꯫ ꯅꯨꯡꯗꯥꯡꯒꯤ ꯆꯥꯛ ꯊꯣꯡꯗ꯭ꯔꯤꯌꯦ꯫ ꯐꯔꯦ, ꯐꯔꯦ, ꯆꯥꯔꯗꯤ ꯅꯨꯡꯉꯥꯏꯔꯦ꯫ ꯏꯜꯂꯛꯑꯒꯦ? ꯏꯜꯂꯛꯀꯅꯨ, ꯆꯥꯈꯣ ꯍꯥꯏꯔꯣ? ꯁꯤꯃ ꯆꯥꯊꯣꯛꯑꯣ꯫ ꯀꯗꯥꯏꯅꯣ? ꯑꯩ ꯏꯜꯂꯛꯀꯦ꯫ ꯏꯃꯥꯅ ꯈꯨꯠꯇꯨꯗꯤ ꯌꯥꯔꯔꯣꯏ, ꯈꯨꯠꯇꯤ꯫ ꯄꯨꯔꯛꯑꯣ, ꯈꯨꯠꯁꯦ, ꯆꯥꯒꯦ꯫ ꯈꯨꯠꯁꯦ꯫ ꯌꯥꯝ ꯆꯥ ꯉꯝꯒꯗ꯭ꯔꯣ ꯂꯣꯏꯔꯦ, ꯁꯤꯕꯨ? ꯁꯤꯅ ꯂꯣꯏꯔꯦ, ꯁꯤꯅ ꯁꯤꯕꯨ ꯂꯣꯏꯔꯦ꯫ ꯌꯥꯝ ꯆꯥ ꯉꯝꯗ꯭ꯔꯥ ꯍꯥꯏꯕ? ꯉꯝꯗꯣꯏꯅꯦ, ꯉꯝꯗꯣꯏꯅꯦ꯫ ꯉꯝꯃꯔꯣꯏ꯫ ꯌꯥꯔꯦ, ꯂꯣꯏꯔꯦ꯫ ꯑꯩ ꯇꯣꯛꯑꯗꯧꯅꯤ ꯌꯥꯝ ꯉꯥꯏꯍꯥꯛ ꯆꯥꯗꯦ ꯑꯩꯈꯣꯏ ꯃꯥꯁꯦ꯫ ꯌꯥꯔꯦꯀꯣ? ꯉꯥꯏꯍꯥꯛ ꯂꯩꯔ ꯇꯣꯛꯑꯒꯦꯀꯣ꯫ ꯍꯣꯏ, ꯍꯣꯏ, ꯍꯣꯏ꯫ ꯏꯃꯥ, ꯅꯈꯨꯠꯇꯣ ꯑꯗꯨꯗ ꯇꯥꯛ ꯆꯥꯕ ꯇꯥꯛ ꯐꯨꯔꯛꯀꯅꯣ꯫ ꯇꯜꯂꯦ꯫ ꯅꯥꯅꯤꯕ꯫ ꯅꯥꯏ꯫ ꯐꯤ ꯑꯃ ꯈꯜꯂꯝꯕꯅꯤꯅꯦ ꯅꯆꯥꯅꯨꯄꯥꯅ꯫ ꯐꯤ ꯑꯃꯃꯝꯈꯛ ꯑꯣ, ꯃꯣꯇꯤ꯫ ꯍꯥꯎ꯫ ꯅꯪ ꯆꯥꯛ ꯆꯥꯔꯕꯣ? ꯆꯥꯛꯇꯤ ꯉꯁꯥꯏ ꯆꯥꯔꯦ, ꯏꯃꯥ꯫ ꯉꯁꯥꯏ ꯆꯥꯔꯦ? ꯑꯣ, ꯐꯔꯦ, ꯐꯔꯦ, ꯆꯥꯔꯗꯤ꯫ ꯍꯣꯏ꯫ ꯑꯩ ꯆꯥꯗ꯭ꯔꯤꯕ ꯑꯩ ꯈꯟꯕꯅꯤꯗ꯫ ꯆꯥꯔꯦ, ꯆꯥꯔꯦ꯫ ꯁꯤꯒꯤ ꯀꯝꯕꯜꯁꯦ ꯃꯥꯅ ꯈꯜꯂꯝꯕꯅꯦ, ꯑꯗꯣ ꯐꯖꯅ ꯐꯪꯗ꯭ꯔꯗꯤ꯫ ꯑꯩꯗꯤ ꯍꯥꯎꯁꯨ ꯍꯥꯎꯇꯅ ꯆꯥꯔꯤ, ꯀꯩ ꯏꯟꯁꯥꯡ ꯈꯪꯗꯦ꯫ ꯏꯟꯁꯥꯡ ꯆꯥꯗ꯭ꯔꯤꯗ꯫ ꯉꯥꯏꯈꯣꯀꯣ꯫ ꯁꯤ ꯌꯥꯟꯁꯤꯟꯒꯦ ꯁꯤꯗ꯫ ꯀꯔꯤ ꯐꯤꯅꯣ ꯁꯤꯅ? ꯐꯤ ꯑꯊꯥꯕꯅꯤ, ꯏꯃꯥꯅ ꯇꯥꯛ ꯇꯥꯛ ꯐꯨꯕꯗꯣ ꯅꯈꯨꯠꯇꯣ ꯅꯥꯅꯤꯕ꯫ ꯀꯥꯏꯗ ꯐꯨꯒꯦ ꯑꯩꯕꯨ? ꯐꯨꯁꯨ ꯐꯨꯗꯦ꯫ ꯐꯛꯂꯥꯡꯁꯤꯗ ꯁꯤꯗ ꯐꯨꯔꯛꯏꯅꯤ, ꯁꯤꯗ ꯇꯣꯡ ꯇꯣꯡꯅ ꯊꯥꯔꯛꯏꯅꯤ꯫ ꯀꯔꯤ? ꯁꯨꯃꯥꯏꯅ꯫ ꯁꯤ ꯂꯥꯝꯃꯨꯅꯨꯀꯣ꯫ ꯂꯥꯝꯃꯣꯏ꯫ ꯂꯥꯝꯃꯗꯤꯅꯦ ꯌꯥꯔꯣꯏꯕ꯫ ꯇꯨꯝꯃꯒꯦ ꯇꯧꯕꯅꯤ꯫ ꯂꯥꯝꯃꯨꯅꯨ꯫ ꯌꯥꯔꯦꯀꯣ? ꯇꯨꯝꯃꯒꯦ꯫ ꯑꯣ, ꯇꯨꯝꯃꯣ, ꯇꯨꯝꯃꯨꯔꯣ? ꯇꯨꯝꯃꯣ, ꯇꯨꯝꯃꯣ, ꯏꯃꯥ꯫ ꯇꯨꯝꯃꯒꯦ꯫ ꯇꯨꯝꯃꯣ, ꯇꯨꯝꯃꯣ꯫ ꯇꯨꯝꯃꯣ, ꯑꯩ ꯁꯤꯗ ꯊꯝꯃꯨꯒꯦ꯫ ꯊꯝꯃꯣ, ꯑꯩ ꯇꯨꯝꯃꯒꯦ꯫ ꯇꯧꯔꯦ꯫ ꯄꯨꯡꯀꯪ ꯀꯪꯈ꯭ꯔꯦ ꯈꯨꯠꯁꯦ꯫ ꯈꯤꯇ ꯊꯥꯗꯣꯛꯀꯦ, ꯌꯥꯗ꯭ꯔꯣ? ꯑꯩ ꯈꯨꯠꯁꯦ ꯄꯨꯡꯀꯪ ꯀꯪꯉꯦꯕ, ꯈꯤꯇꯪ ꯆꯣꯠꯍꯟꯕ ꯌꯥꯗ꯭ꯔꯥ ꯍꯥꯏꯕ? ꯍꯪꯉꯨꯆꯦ꯫ ꯑꯩ ꯈꯨꯠ ꯌꯥꯎꯗꯦꯅꯦ, ꯀꯩꯗꯧꯔꯤꯅꯣ ꯃꯥꯗꯤ? ꯀꯅꯥꯏ ꯐꯗꯤꯅꯣ? ꯑꯩꯒꯤ ꯑꯣꯏꯔꯝꯒꯅꯤ꯫ ꯑꯩꯒꯤ ꯅꯠꯇ꯭ꯔꯣ? ꯁꯤ ꯑꯩꯒꯤꯔꯣ? ꯍꯥꯏꯌꯣ ꯀꯩꯅꯣꯅꯦ, ꯁꯨꯝ ꯈꯨꯝꯗꯦ꯫ ꯀꯩꯗꯧꯕꯩ ꯈꯨꯝꯗ꯭ꯔꯤꯅꯣ ꯅꯪꯕꯨ? ꯁꯨꯕꯤꯁꯤꯗꯤ ꯇꯨꯝꯈ꯭ꯔꯦ꯫ ꯇꯨꯝꯃꯨꯔꯅꯨꯀꯣ ꯅꯪ, ꯇꯨꯝꯍꯜꯂꯣ꯫ ꯈꯨꯠꯁꯦ ꯗꯝ ꯗꯝ ꯗꯝꯃꯦ꯫ ꯆꯥꯕꯗ ꯍꯥꯎꯕꯅꯤ, ꯆꯥꯕꯗꯤ ꯌꯥꯝ ꯍꯥꯎꯈ꯭ꯔꯖꯥꯠꯅꯤ꯫ ꯑꯃꯨꯛꯀ ꯆꯥꯈꯤꯒꯦ, ꯂꯦꯞꯇꯣꯛꯑꯒꯦ꯫ ꯅꯪ ꯀꯅꯥꯅꯣ? ꯑꯩꯅꯦ꯫ ꯑꯩꯗꯤ? ꯃꯣꯇꯤꯅꯦ꯫ ꯃꯣꯇꯤ? ꯑꯧ꯫ ꯑꯣ, ꯅꯪ ꯑꯗ ꯂꯩꯕꯣꯏꯌꯦ? ꯂꯩꯌꯦ꯫ ꯃꯣꯇꯤ ꯑꯇꯩꯗꯤ? ꯃꯣꯇꯤ ꯀꯌꯥ ꯁꯨꯒꯦ? ꯃꯣꯇꯤ ꯑꯃꯗꯤ, ꯃꯣꯇꯤ ꯑꯃ ꯂꯩꯗꯥꯏꯅꯦ? ꯀꯅꯥ ꯍꯥꯏꯅꯣ ꯂꯩꯌꯦꯅ? ꯑꯗꯨꯝ ꯂꯩꯕꯅꯤꯗ, ꯑꯩ ꯈꯪꯕꯅꯤ꯫ ꯍꯣꯏ, ꯍꯣꯏ꯫ ꯑꯩ ꯈꯪꯉꯦꯕ꯫ ꯙꯅꯦꯗꯤ? ꯃꯁꯤꯡ ꯊꯤꯔꯛꯑꯣ, ꯀꯅꯥ ꯀꯅꯥꯅꯣ? ꯙꯅꯦ ꯂꯥꯛꯑꯣ ꯍꯥꯏꯔꯝꯃꯣ꯫ ꯃꯥ ꯂꯥꯛꯇꯕ ꯀꯨꯏꯔꯦ, ꯎꯗꯕ꯫ ꯑꯩ ꯎꯅꯤꯡꯉꯤ꯫ ꯙꯅꯦꯗꯣ ꯑꯩ ꯎꯅꯤꯡꯉꯤꯀꯣ, ꯈꯔ ꯍꯥꯏꯕꯤꯌꯨ ꯑꯝꯇ꯫ ꯑꯣ, ꯙꯅꯦ꯫ ꯑꯣ, ꯏꯃꯥꯒꯤ ꯊꯣꯏꯕꯤ, ꯏꯁꯨꯗꯣ ꯎꯗ ꯀꯨꯏꯔꯦꯗ, ꯀꯥꯏ ꯆꯠꯈ꯭ꯔꯖꯥꯠꯅꯣ ꯈꯪꯗꯦꯗ, ꯀꯔꯤ ꯇꯧꯔꯤꯕꯒꯦ ꯃꯥꯕꯨ? ꯅꯨꯡꯁꯤꯈ꯭ꯔꯦꯗ ꯏꯁꯨꯗꯣ꯫ ꯏꯃꯥ, ꯏꯁꯨ ꯑꯣꯏꯔꯦ, ꯏꯆꯥ ꯍꯥꯏꯒꯦ ꯇꯧꯔꯒ ꯏꯁꯨ ꯍꯥꯏꯈ꯭ꯔꯦ꯫ ꯏꯆꯥꯅꯤ, ꯏꯆꯥꯕꯨꯅꯤ꯫ ꯍꯨꯟꯗꯣꯛꯈ꯭ꯔꯒꯦ, ꯍꯨꯟꯗꯣꯛꯈ꯭ꯔꯁꯦ꯫ ꯁꯤ ꯍꯨꯟꯗꯣꯛꯈ꯭ꯔ ꯑꯃꯨꯛꯀ ꯆꯥꯈꯤꯒꯦ꯫ ꯁꯦ, ꯆꯥꯅꯤꯡꯗ ꯃꯥꯅꯤ꯫ ꯆꯥꯕꯤꯌꯣ꯫ ꯀꯩꯅꯣꯅꯦ, ꯈꯤꯇ ꯆꯥꯒꯦ ꯇꯧꯔꯒ ꯍꯥꯎꯁꯨ ꯍꯥꯎꯇ꯭ꯔꯒ ꯃꯥꯏꯁꯦ꯫ ꯍꯥꯎꯇꯦꯀꯣ, ꯌꯥꯝ ꯆꯥꯅꯤ ꯑꯩꯗꯤ꯫ ꯑꯍꯥꯎꯕꯒ ꯄꯤꯕꯤꯌꯨꯀꯣ, ꯍꯥꯎꯇꯕꯅ ꯁꯤꯗꯧꯔꯦ꯫ ꯆꯥꯅꯤꯡꯗꯦꯕ ꯑꯗꯨꯅ꯫ ꯅꯪ ꯀꯅꯥꯅꯣ ꯅꯪꯕꯨ? ꯍꯥ? ꯀꯅꯥ ꯑꯣꯏꯔꯝꯅꯣ? ꯑꯣ, ꯀꯅꯥꯒꯤ ꯃꯤꯅꯣ? ꯑꯩ ꯈꯪꯍꯧꯗꯔꯦ, ꯀꯥꯎꯕꯅꯤꯅ꯫ ꯁꯦ, ꯍꯨꯟꯗꯣꯛꯈ꯭ꯔꯦ꯫ ꯇꯨ ꯍꯨꯟꯗꯣꯛꯈ꯭ꯔꯦ꯫ ꯀꯩꯅꯣꯅꯦ, ꯀꯩꯅꯣ ꯍꯨꯟꯗꯣꯛꯈ꯭ꯔꯦ꯫ ꯀꯔꯝꯍꯥꯏꯅ ꯆꯠꯀꯦ ꯆꯠꯆ ꯊꯣꯛꯂꯛꯏꯕ꯭ꯔꯥ? ꯇꯩꯊꯣꯛꯀꯦ ꯇꯧꯕ ꯐꯝꯐꯝ ꯈꯪꯗꯦ꯫ ꯀꯤꯖꯕꯩ ꯋꯥꯅꯤ꯫ ꯀꯩꯗꯧꯕ ꯀꯤꯔꯨꯅꯤꯒꯦ ꯅꯪꯗꯤ? ꯃꯤ ꯍꯥꯠꯇꯣꯛꯀꯗꯣꯏꯅꯤ ꯍꯧꯖꯤꯛ꯫ ꯅꯠꯇ꯭ꯔꯥ? ꯃꯥꯅꯤ꯫ ꯇꯨꯝꯃꯒꯦꯔꯣ? ꯑꯩ ꯌꯥꯝ ꯇꯨꯝꯅꯤꯡꯉꯤ ꯉꯁꯤꯗꯤ꯫ ꯇꯩꯊꯣꯛꯑꯦ ꯌꯥꯅꯤ꯫ ꯇꯣꯛꯑꯁꯤ꯫ ꯆꯥꯛ ꯈꯤꯇ ꯆꯥꯕꯤꯒꯦꯕꯨ ꯆꯥꯕ ꯌꯥꯎꯗ ꯃꯥꯜꯂꯦ꯫ ꯑꯣ, ꯃꯣꯇꯤ! ꯑꯣ, ꯙꯅꯤꯗꯨꯕꯨ ꯆꯥꯛ ꯈꯤꯇꯪꯒ ꯆꯥꯅꯤꯡꯉꯥꯏ ꯂꯩꯇꯕꯖꯥꯠꯂꯣ? ꯑꯣ, ꯂꯩꯔꯝꯒꯅꯤꯌꯦ꯫ ꯍꯥ? ꯂꯩꯔꯝꯒꯅꯤꯌꯦ꯫ ꯑꯩ ꯆꯥꯛ ꯄꯤꯖꯅꯤꯡꯉꯥꯏ ꯂꯩꯍꯧꯗꯕ ꯑꯗꯨꯅ꯫ ꯂꯩꯔꯝꯒꯅꯤ, ꯂꯩꯔꯝꯒꯅꯤ꯫ ꯄꯤꯔꯛꯎꯀꯣ꯫ ꯍꯣꯏ꯫ ꯄꯨꯔꯛꯎ ꯌꯥꯅꯤ꯫ ꯑꯧ꯫ ꯅꯪ ꯂꯣꯏ ꯆꯥꯊꯣꯛꯑꯗꯤ ꯐꯔꯛ ꯇꯥꯅꯤ꯫ ꯇꯩꯊꯣꯛꯑꯣꯔꯣ? ꯇꯩꯊꯣꯛꯑꯣ꯫ ꯇꯩꯊꯣꯛ ꯌꯥꯔꯕꯣ? ꯌꯥꯒꯨꯝ ꯇꯧꯏ, ꯈꯪꯗꯦ꯫ ꯑꯣ, ꯑꯩꯈꯣꯏ ꯙꯅꯤ, ꯆꯥꯛ ꯈꯤꯇ ꯆꯥꯕꯤꯔꯛꯎꯗ, ꯑꯩ ꯆꯥꯛ ꯂꯥꯝꯃꯦ꯫ ꯅꯠꯇꯕꯁꯨ ꯆꯥꯛ ꯑꯃꯗꯣ꯫ ꯆꯠꯈꯤꯅꯨꯀꯣ, ꯅꯆꯥ ꯆꯠꯈꯤꯅꯤ ꯃꯥꯏ꯫ ꯁꯤ ꯀꯔꯤꯅꯣ? ꯐꯅꯦꯛ ꯑꯃ, ꯐꯤꯅꯤꯗ, ꯐꯅꯦꯛ ꯅꯠꯇꯦ꯫ ꯃꯣꯠꯂꯝ ꯇꯥꯔꯦ ꯁꯣꯏꯗꯅ꯫ ꯃꯣꯠꯆꯁꯅꯨ, ꯀꯩꯗꯧꯖꯔꯨꯅꯤ? ꯀꯩꯀꯥꯟꯅ ꯁꯤꯕꯨ ꯍꯨꯟꯗꯣꯛꯈ꯭ꯔ ꯂꯣꯏꯔꯦ꯫ ꯅꯠꯇ꯭ꯔꯅꯦ? ꯍꯨꯟꯗꯣꯛꯈ꯭ꯔꯗꯤ ꯐꯔꯦꯗꯅ꯫ ꯍꯣꯏ, ꯐꯔꯦ꯫ ꯅꯪꯗꯤ ꯌꯥꯝ ꯏꯅꯥꯛ ꯈꯨꯜꯂꯤꯅ, ꯍꯨꯟꯗꯣꯛꯈꯣꯒ ꯍꯥꯏꯖꯥꯠꯅꯤꯅꯦ꯫ ꯆꯥꯛ ꯆꯥꯔꯕꯣ? ꯙꯅꯤ, ꯙꯅꯤ꯫ ꯂꯩꯇꯤꯌꯦ꯫ ꯀꯥꯏ ꯆꯠꯈꯤꯒꯦ? ꯆꯥꯛ ꯆꯥꯔꯕ ꯍꯪꯒꯦ ꯇꯧꯅꯤꯗ꯫ ꯆꯥꯛꯇꯤ꯫ ꯆꯥꯔꯕꯣ? ꯍꯥ? ꯆꯥꯔꯕꯣ? ꯀꯔꯤ? ꯑꯣ, ꯆꯥꯛ ꯆꯥꯔꯝꯃꯅꯤ꯫ ꯍꯣꯏ, ꯍꯣꯏ, ꯆꯥꯔꯝꯃꯅꯤ ꯑꯗꯨꯕꯨꯗꯤ꯫ ꯑꯩ ꯍꯪꯅꯤꯡ ꯇꯧꯅꯤꯗ ꯁꯨꯝ꯫ ꯑꯣ, ꯙꯅꯤ! ꯙꯅꯤ! ꯙꯅꯤ ꯂꯩꯇꯤꯌꯦ꯫ ꯀꯥꯏ ꯆꯠꯈꯤꯒꯦ? ꯃꯌꯨꯝꯗ꯫ ꯆꯥꯛ ꯆꯥꯈ꯭ꯔꯕꯣ? ꯆꯥꯔꯝꯃꯅꯤ꯫ ꯑꯣ, ꯑꯩ ꯆꯥꯕ꯭ꯔꯥ ꯍꯪꯒꯦ ꯇꯧꯅꯤꯗ꯫ ꯃꯥ ꯆꯥꯔꯝꯃꯅꯤ, ꯆꯥꯔꯝꯃꯅꯤ꯫ ꯁꯨꯛꯈꯨꯝ ꯈꯨꯝꯗꯦꯕ꯫ ꯑꯗꯨ ꯀꯩꯒꯤꯅꯣꯅꯦ ꯃꯥ ꯈꯨꯝꯗ꯭ꯔꯤꯗꯨꯕꯣ? ꯑꯩ ꯁꯥꯎꯅꯤꯡꯉꯤ꯫ ꯆꯥꯛ ꯆꯥꯕ ꯍꯥꯎꯔꯤ ꯅꯠꯇꯦ꯫ ꯍꯥꯎꯔꯝꯕꯖꯥꯠꯅꯤ꯫ ꯉꯥꯛꯇꯪ ꯄꯣꯊꯥꯔꯣ ꯏꯃꯥ, ꯑꯩ ꯚꯤꯗꯤꯑꯣꯁꯦ ꯁ꯭ꯋꯥꯏꯗ ꯁꯨꯝ ꯂꯣꯏꯁꯤꯜꯂꯒꯦ꯫ ꯆꯥꯛꯄꯨ ꯑꯃꯐꯥꯎ ꯂꯩꯔꯝꯗꯦꯅꯦ꯫ ꯍꯣꯏ, ꯍꯣꯏ, ꯍꯣꯔꯦꯟ ꯅꯨꯡꯗꯥꯡ ꯊꯣꯡꯉꯅꯤ꯫ ꯑꯩ ꯆꯥꯗꯩꯗꯣ ꯍꯥꯎꯕꯨꯗꯤ ꯍꯥꯎꯔꯝꯃꯦꯕ꯫ ꯁꯨꯝ ꯍꯥꯎꯈꯤꯗꯔꯦ꯫ ꯍꯣꯏ, ꯍꯣꯏ꯫ ꯆꯥꯅꯤꯡꯗꯅ ꯇꯣꯛꯊꯣꯛꯄ꯫ ꯑꯣ, ꯉꯥꯛꯇꯪ ꯄꯣꯊꯥꯔꯣ꯫ ꯍꯣꯏ꯫ ꯑꯗꯨꯒꯅꯦ, ꯑꯕꯤꯅ ꯊꯣꯡꯉꯅꯤ꯫ ꯑꯕꯤꯁꯨ ꯉꯥꯛꯇꯪ ꯄꯣꯊꯥꯔꯤꯕ꯫ ꯑꯗꯨꯒ ꯃꯥꯅ ꯆꯥꯛ ꯊꯣꯡꯉꯒ ꯆꯥꯔꯗꯣꯏꯅꯤ꯫ ꯑꯕꯤꯔꯥ? ꯑꯧ, ꯑꯩꯈꯣꯏꯗꯤ ꯎꯄꯥꯏ ꯂꯩꯇꯦ, ꯃꯥ ꯅꯠꯇ꯭ꯔꯗꯤ꯫ ꯑꯩꯁꯨ ꯀꯩꯝ ꯉꯝꯗ꯭ꯔꯕꯅꯤꯅ꯫ ꯅꯍꯥꯟꯋꯥꯏꯗꯤ ꯑꯩꯁꯨ ꯑꯗꯨꯝ ꯊꯣꯡꯉꯝꯕꯅꯦ, ꯑꯗꯣ ꯍꯧꯖꯤꯛꯀꯥꯟꯁꯦ ꯁꯨꯝ ꯁꯨꯝ ꯁꯣꯟꯖꯜꯂꯛꯑꯦ꯫ ꯀꯨꯏꯅꯒ ꯂꯦꯞꯄꯁꯦ ꯉꯝꯁꯜꯂꯛꯇ꯭ꯔꯦ꯫ ꯀꯩꯗꯧꯕꯩ ꯁꯣꯜꯂꯛꯏꯅꯣ? ꯈꯪꯗꯦꯗ, ꯏꯃꯥ ꯄꯪꯁꯣꯟꯗ ꯁꯣꯜꯂꯦ꯫ ꯑꯩꯁꯨ ꯁꯣꯜꯂꯝꯃꯤꯅꯦ ꯅꯍꯥꯟꯈꯩꯗꯤ꯫ ꯍꯧꯖꯤꯛꯄꯨꯗꯤ ꯈꯔ ꯐꯔꯦ꯫ ꯍꯣꯏ, ꯍꯣꯏ꯫ ꯌꯥꯔꯦꯀꯣ? ꯆꯥꯛ ꯌꯥꯝ ꯆꯥꯁꯜꯂꯣ꯫ ꯑꯣ, ꯆꯥꯁꯟꯒꯦ, ꯐꯅꯕ꯫ ꯅꯠꯇ꯭ꯔꯅꯦ? ꯍꯣꯏ꯫ ꯆꯥꯁꯜꯂꯨꯀꯣ꯫ ꯆꯥꯁꯟꯒꯦ꯫ ꯍꯣꯏ, ꯆꯥꯁꯜꯂꯣ꯫ ꯑꯩꯈꯣꯏꯕꯨꯗꯤ ꯆꯥꯕꯤꯗ꯭ꯔꯁꯨ ꯌꯥꯔꯦꯕ꯫ ꯆꯍꯤ ꯌꯥꯝꯃꯕꯅꯤꯅ꯫ ꯆꯍꯤ ꯌꯥꯝꯃꯁꯨ ꯆꯥꯁꯟꯒꯗꯕꯅꯤ꯫ ꯍꯣꯏ꯫ ꯏꯃꯥ, ꯉꯥꯛꯇꯪ ꯄꯣꯊꯥꯍꯧꯔꯣ, ꯁꯣꯝ ꯆꯠꯂꯒꯦꯀꯣ꯫ ꯍꯣꯏ, ꯆꯠꯂꯣ꯫ ꯑꯩ ꯃꯣꯃꯣꯗ ꯑꯝꯇ ꯐꯣꯟ ꯑꯝꯇ ꯇꯧꯈꯤꯒꯦꯕ, ꯑꯩ ꯐꯣꯟꯁꯦ꯫ ꯀꯅꯥꯗ ꯆꯠꯇꯣꯏꯅꯣ? ꯑꯩ ꯐꯣꯟ ꯇꯧꯔꯨꯒꯦ ꯇꯧꯕ꯫ ꯀꯅꯥꯗ? ꯃꯣꯃꯣꯗ꯫ ꯑꯣ, ꯃꯣꯃꯣ ꯂꯩꯕ꯭ꯔꯣ? ꯐꯔꯦ꯫ ꯑꯩꯁꯦ ꯐꯣꯟ ꯇꯧꯒꯦ ꯇꯧꯕꯅꯦ꯫ ꯑꯩꯒꯤ ꯀꯩꯅꯣꯒꯤ ꯀꯥꯡꯈꯣꯡ ꯑꯍꯨꯝ ꯄꯥꯟꯕ ꯒꯥꯔꯤ ꯑꯃ ꯂꯧꯗꯣꯔꯤꯕ, ꯑꯗꯨꯒꯤ ꯋꯥꯔꯤ ꯁꯥꯒꯦ ꯇꯧꯕꯅꯦ꯫ ꯏꯃꯥ, ꯉꯥꯛꯇꯪ꯫ ꯀꯔꯤ ꯒꯥꯔꯤ ꯂꯧꯗꯣꯏꯕ? ꯀꯩꯅꯣ, ꯏꯂꯦꯛꯇ꯭ꯔꯤꯛꯅ ꯊꯧꯕ ꯆꯀꯥ ꯑꯍꯨꯝ ꯄꯥꯟꯕ ꯒꯥꯔꯤ ꯃꯆꯥꯅꯤꯗ꯫ ꯑꯣ, ꯀꯅꯥꯅ ꯊꯧꯗꯣꯏꯕ? ꯑꯩ ꯊꯧꯗꯣꯏꯕ꯫ ꯑꯣ, ꯅꯪ ꯊꯧꯗꯣꯏꯕ꯫ ꯐꯔꯦ, ꯐꯔꯦ, ꯊꯧꯔꯣ꯫ ꯍꯣꯏ꯫ ꯐꯅꯕꯨ ꯐꯩꯅꯦ ꯑꯗꯨꯗꯤ꯫ ꯃꯣꯃꯣꯅꯅꯦ ꯇꯦꯂꯔ ꯍꯥꯞꯆꯤꯜꯂꯒꯅꯦ, ꯐꯧ ꯇꯛꯄꯒꯤ ꯑꯣꯏꯅꯅꯤ꯫ ꯇꯦꯂꯔ ꯍꯥꯞꯆꯤꯜꯂꯒꯅꯦ, ꯐꯧ ꯇꯛꯄ ꯆꯠꯄꯒꯤ ꯑꯣꯏꯅꯅꯤ, ꯐꯧ ꯊꯤꯟꯕꯒꯤ꯫ ꯑꯣ꯫ ꯅꯣꯛꯅꯤꯡꯉꯤꯀꯣ ꯏꯃꯥ꯫ ꯇꯦꯂꯔꯗꯣ ꯑꯃꯨꯛ ꯂꯧꯊꯣꯛꯑꯦꯗꯅ, ꯑꯩꯅ ꯑꯃꯨꯛ ꯊꯧꯗꯣꯏꯕ꯫ ꯇꯦꯂꯔꯗ ꯍꯥꯞꯆꯤꯜꯂꯒꯅ ꯃꯥꯅ ꯑꯃꯨꯛ ꯊꯧꯗꯣꯏꯕ꯫ ꯑꯗꯨꯒꯤ ꯋꯥꯔꯤꯗ ꯁꯥꯔꯨꯒꯦ ꯇꯧꯕꯅꯤ꯫ ꯄꯨꯡ 4 ꯇꯥꯁꯜꯂꯛꯑꯦ꯫ ꯃꯣꯏ ꯑꯣꯐꯤꯁ ꯁꯨꯇꯤ ꯊꯥꯈ꯭ꯔꯅꯤ꯫ ꯀꯣ ꯏꯃꯥ? ꯍꯣꯏ, ꯆꯥꯁꯜꯂꯣ꯫ ꯊꯝꯃꯦ, ꯊꯝꯃꯦ꯫ ꯍꯥꯎꯔꯝꯒꯅꯤꯗ꯫ ꯍꯥꯎꯇꯕ꯭ꯔꯣ? ꯍꯥꯎꯋꯦ, ꯍꯥꯎꯋꯦ꯫ ꯍꯥꯎꯔꯝꯒꯅꯤ꯫ ꯊꯣꯡꯉꯒꯦ ꯍꯥꯏꯗꯅ꯫ ꯁ꯭ꯋꯥꯏꯗ ꯁꯨꯝ ꯂꯣꯏꯁꯤꯜꯂꯒꯦ꯫